ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯄꯤꯀꯥꯎ ꯁꯦꯝꯕꯤ ꯑꯁꯤꯅ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯁꯤꯡꯆꯦꯞꯇ ꯆꯥꯎꯕ ꯍꯥꯏꯔꯤꯕ ꯋꯥꯔꯤ ꯑꯁꯤꯒꯤ ꯑꯅꯤꯁꯨꯕ ꯁꯔꯨꯗ ꯄꯨꯗꯨꯅ ꯂꯥꯛꯆꯔꯤ ꯋꯥꯔꯤꯁꯤ ꯀꯔꯤ ꯑꯣꯏꯔꯛꯄ ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤ ꯆꯥꯎꯕ ꯃꯁꯥꯗꯨ ꯀꯤꯅ ꯀꯤꯅ ꯅꯣꯡꯉꯥꯟꯕ ꯉꯥꯏꯕꯅꯤ ꯑꯌꯨꯛ ꯉꯟꯇꯥꯗꯨꯗ ꯍꯧꯒꯠꯂꯛꯂꯦ ꯍꯥꯏꯔꯒ ꯃꯥꯒꯤ ꯄꯣꯠꯌꯣꯝ ꯊꯌꯣꯝ ꯑꯗꯨ ꯄꯨꯂꯞꯅ ꯌꯣꯝꯁꯜ ꯈꯥꯎꯗꯨꯗ ꯌꯥꯎꯔꯤꯕ ꯁꯅꯥ ꯂꯨꯄꯥꯁꯤꯡ ꯑꯗꯨꯗꯤ ꯃꯍꯥꯛꯅ ꯄꯨꯔꯔꯣꯏꯒꯦꯗꯅ ꯈꯜꯂꯔꯗꯨꯅ ꯂꯣꯏꯅꯃꯛ ꯍꯩꯗꯣꯛꯂꯝꯃꯤ ꯑꯗꯨꯒ ꯃꯐꯝ ꯑꯁꯤꯕꯨ ꯊꯥꯗꯣꯛꯂꯒ ꯆꯠꯅꯅꯕꯒꯤꯗꯃꯛꯇ ꯃꯈꯣꯡꯅ ꯀꯨꯝꯊꯔꯛꯂꯤ ꯖꯦꯁꯤꯕꯤꯗꯨꯅ ꯖꯦꯁꯤꯕꯤꯒꯤ ꯊꯣꯛꯄ ꯍꯥꯏꯗꯅ ꯋꯥꯈꯜ ꯑꯗꯨꯗ ꯈꯜꯂꯔꯗꯨ ꯁꯨꯝ ꯀꯨꯝꯊꯔꯛꯄꯅ ꯁꯤꯡꯈꯣꯡ ꯌꯧꯔꯝꯗꯥꯏꯗꯨꯗ ꯅꯤꯄꯥ ꯑꯅꯤ ꯑꯍꯨꯝ ꯁꯤꯡꯈꯣꯡꯗꯨꯗ ꯀꯣꯏꯆꯠ ꯆꯠꯂꯒ ꯂꯩꯕꯗꯨ ꯃꯍꯥꯛꯅ ꯎꯔꯛꯂꯦ ꯃꯥꯅꯤ ꯅꯤꯄꯥ ꯑꯅꯤ ꯑꯍꯨꯝꯁꯤꯅꯤ ꯉꯔꯥꯡꯁꯨ ꯂꯥꯛꯂꯝꯂꯤꯕꯗꯨ ꯃꯗꯨꯗꯒꯤ ꯃꯥ ꯀꯨꯝꯊꯗꯕꯤꯗ ꯃꯁꯤ ꯑꯃꯗ ꯂꯨꯝꯃꯒ ꯌꯦꯡꯂꯤ ꯃꯆꯤꯜꯗꯁꯨ ꯑꯁꯨꯝꯅ ꯁꯣꯜꯂꯤ ꯑꯁꯨꯝꯅ ꯃꯈꯣꯏꯅ ꯃꯐꯝ ꯑꯁꯤꯗ ꯁꯦꯟꯅꯔꯒ ꯂꯩꯕ ꯇꯥꯔꯕꯗꯤ ꯑꯩꯅ ꯀꯝꯗꯧꯅ ꯃꯐꯝ ꯑꯁꯤꯗꯕꯨ ꯂꯥꯟꯊꯣꯛꯂꯒ ꯆꯠꯄ ꯉꯝꯒꯗꯕꯅꯣ ꯑꯣꯟꯊꯣꯛꯄꯅꯤꯗ ꯑꯩꯕꯨ ꯑꯃꯨꯛ ꯆꯤꯡꯗꯣꯜ ꯇꯝꯅ ꯀꯥꯕ ꯇꯥꯔꯤꯕ꯭ꯔꯅꯦ ꯃꯣꯏꯒꯤ ꯑꯁꯦꯡꯕ ꯇꯥꯟꯖꯥ ꯑꯃ ꯌꯦꯡꯂꯔꯦ ꯍꯥꯏꯔꯒ ꯃꯐꯝ ꯑꯁꯤꯗꯒꯤ ꯑꯩ ꯅꯥꯟꯊꯣꯛꯂꯒ ꯆꯠꯍꯧꯗꯕ ꯌꯥꯗꯕꯅꯤ ꯁꯤ ꯍꯥꯏꯔꯒ ꯃꯍꯥꯛ ꯇꯞꯅ ꯄꯥꯛꯊꯗꯅ ꯁꯤꯡ ꯑꯗꯨꯒꯤ ꯂꯩꯔꯔꯤꯕ ꯍꯧꯔꯔꯤꯕ ꯎꯄꯥꯜꯁꯤꯡ ꯑꯗꯨꯒꯤ ꯃꯔꯨꯝꯗ ꯊꯣꯛꯂꯛꯂꯤ ꯃꯇꯝ ꯑꯁꯤꯗ ꯈꯪꯍꯧꯗꯅ ꯅꯤꯄꯥ ꯑꯅꯤ ꯑꯍꯨꯝ ꯑꯗꯨꯅ ꯑꯁꯣꯝꯗ ꯂꯩꯕꯥꯛ ꯀꯣꯊꯔꯤꯕ ꯆꯤꯡꯆꯦꯞ ꯑꯁꯣꯝꯗ ꯆꯠꯈ꯭ꯔꯤꯉꯩꯗꯨꯗ ꯃꯐꯝ ꯑꯗꯨꯕꯨ ꯂꯥꯟꯊꯣꯛꯂꯒ ꯃꯍꯥꯛ ꯄꯔꯞ ꯂꯩꯔꯥꯏꯈꯣꯜ ꯇꯝꯅ ꯆꯦꯟꯈꯠꯂꯛꯏ ꯂꯩꯔꯥꯏꯈꯣꯜꯁꯤꯡ ꯑꯗꯨ ꯇꯝꯅ ꯂꯝꯕꯤ ꯑꯗꯨꯗ ꯊꯣꯛꯂꯛꯄꯒ ꯉꯁꯤꯁꯨ ꯅꯨꯄꯤ ꯃꯆꯥꯗꯣ ꯃꯈꯣꯏ ꯌꯨꯝꯒꯤ ꯁꯨꯃꯥꯡ ꯆꯤꯡꯃꯥꯏꯗꯨꯗ ꯁꯥꯔꯤꯕꯗꯨꯗ ꯂꯦꯞꯄꯒ ꯂꯩꯔꯝꯃꯤ ꯕꯦꯝꯅꯨꯅ ꯉꯥꯏꯈꯣ ꯍꯥꯏꯕꯒꯤ ꯃꯇꯥꯒꯨꯝ ꯃꯈꯨꯠꯇ ꯏꯪꯒꯤꯠ ꯈꯠꯂꯤ ꯑꯗꯨꯕꯨ ꯆꯥꯎꯕ ꯃꯅꯤꯡ ꯍꯟꯅ ꯌꯦꯡꯉꯤ ꯃꯍꯥꯛꯇꯤ ꯆꯠꯅꯤꯡꯂꯕꯅꯤ ꯑꯗꯨꯕꯨ ꯅꯨꯄꯤ ꯃꯆꯥ ꯑꯁꯤꯅ ꯉꯥꯏꯈꯣꯏꯗꯅ ꯈꯪꯂꯛꯂꯕꯅꯤꯅ ꯃꯍꯥꯛ ꯆꯠꯄꯁꯨ ꯍꯦꯛ ꯉꯝꯗ꯭ꯔꯦ ꯏꯕꯨꯡ ꯈꯪꯒꯧ ꯈꯣꯔꯤ ꯃꯍꯥꯛꯁꯨ ꯄꯥꯈꯠꯄꯣꯏ ꯂꯥꯛꯄꯣꯏ ꯅꯨꯄꯤ ꯃꯆꯥꯗꯨꯒꯤ ꯃꯅꯥꯛꯇ ꯀꯥꯈꯠꯂꯛꯂꯦꯗꯣ ꯑꯗꯨꯒ ꯏꯕꯦꯝꯃ ꯑꯩ ꯃꯐꯝ ꯑꯁꯤ ꯊꯥꯗꯣꯛꯂꯒ ꯆꯠꯂꯒꯦ ꯅꯍꯥꯛꯅ ꯑꯃꯨꯛꯇꯪꯗꯤ ꯑꯩꯒꯤ ꯃꯇꯦꯡ ꯄꯥꯡꯕꯤꯌꯨ ꯏꯕꯨꯡ ꯑꯁꯣꯝꯗ ꯆꯪꯉꯛꯑꯣ ꯈꯨꯜꯒꯤ ꯃꯤꯅ ꯎꯈ꯭ꯔꯕꯗꯤ ꯁꯣꯏꯗꯅ ꯐꯤꯕꯝ ꯑꯃ ꯆꯥꯅꯔꯔꯣꯏ ꯁꯤ ꯍꯥꯏꯔꯒ ꯆꯥꯎꯕꯕꯨ ꯃꯍꯥꯛꯅ ꯂꯝꯖꯤꯡꯂꯛꯇꯨꯅ ꯃꯈꯣꯏꯒꯤ ꯏꯃꯨꯡꯗ ꯄꯨꯁꯤꯜꯂꯤ ꯃꯌꯥꯏ ꯀꯥꯗꯨꯗ ꯃꯄꯥꯁꯨ ꯐꯝꯃꯒ ꯂꯩꯔꯝꯃꯤ ꯃꯥꯟꯖꯥ ꯆꯪꯂꯛꯂꯤꯕ ꯅꯤꯄꯥ ꯑꯗꯨ ꯎꯕꯗ ꯇꯤꯡꯉꯛ ꯃꯥꯏꯉꯛꯅꯅ ꯌꯦꯡꯂꯤ ꯕꯦꯝꯅꯨꯅ ꯕꯥꯕꯥ ꯆꯤꯡꯊꯛꯇ ꯖꯦꯁꯤꯕꯤ ꯀꯣꯠꯄ ꯅꯨꯄꯥꯗꯨꯅꯤ ꯃꯍꯥꯛ ꯃꯐꯝꯁꯤ ꯊꯥꯗꯣꯛꯂꯒ ꯆꯠꯂꯒꯦꯗꯅ ꯂꯣꯟꯅ ꯆꯦꯟꯊꯣꯔꯛꯄ ꯃꯥꯜꯂꯤ ꯍꯥ ꯀꯔꯤ ꯍꯥꯏꯕ ꯅꯤꯄꯥ ꯃꯆꯥ ꯂꯥꯎ ꯑꯩꯒꯤ ꯅꯥꯛꯇ ꯐꯝꯃꯨ ꯂꯥꯎ ꯏꯕꯦꯝꯃ ꯊꯣꯡ ꯂꯣꯟꯁꯜꯂꯨ ꯏꯁ ꯇꯧꯗꯣꯔꯤꯕꯁꯤꯗꯤ ꯂꯨꯗꯧꯔꯤꯅ ꯈꯨꯔꯥ ꯑꯩꯕꯨ ꯈꯨꯜ ꯑꯁꯤꯗꯒꯤ ꯑꯃꯨꯛꯇꯗꯤ ꯆꯠꯍꯟꯕꯤꯌꯨ ꯑꯩ ꯃꯐꯝ ꯑꯁꯤꯗ ꯂꯩꯕ ꯉꯝꯂꯔꯣꯏ ꯁꯤ ꯍꯥꯏꯔꯒ ꯉꯔꯥꯡ ꯃꯍꯥꯛꯅ ꯊꯦꯡꯅꯈꯤꯕ ꯑꯃꯗꯤ ꯇꯝꯅꯔꯛꯈꯤꯕ ꯀꯌꯥ ꯑꯗꯨꯒꯤ ꯋꯥꯔꯤ ꯁꯤꯡꯒꯣꯜꯗꯨ ꯂꯤꯔꯝꯃꯤ ꯃꯗꯨ ꯇꯥꯔꯨꯕꯗ ꯀꯣꯛꯆꯥꯎꯕꯤ ꯀꯥꯕꯅꯤ ꯃꯥꯖꯗꯤ ꯕꯦꯝꯅꯨꯁꯨ ꯌꯥꯝꯅ ꯀꯤꯅ ꯃꯨꯟꯅ ꯇꯥꯔꯤ ꯆꯥꯎꯕꯅ ꯃꯈꯥ ꯇꯥꯔꯛꯏ ꯃꯗꯨꯅ ꯈꯨꯔꯥ ꯑꯩ ꯃꯐꯝ ꯑꯁꯤꯕꯨ ꯊꯥꯗꯣꯛꯂꯒ ꯆꯠꯂꯒꯦꯗꯅ ꯈꯟꯕꯅꯤ ꯏꯄꯪ ꯄꯪꯉꯩ ꯆꯥꯎꯕꯁꯨ ꯑꯁꯦꯡꯕ ꯄꯨꯝꯅꯃꯛ ꯊꯥꯖꯕꯒꯤ ꯃꯇꯨꯡ ꯏꯟꯅ ꯍꯥꯏꯔꯤ ꯑꯗꯨꯗꯒꯤ ꯃꯥꯟꯖꯅ ꯃꯆꯥꯅꯨꯄꯤ ꯑꯗꯨꯗ ꯏꯪꯒꯤꯠ ꯑꯃ ꯇꯧꯏ ꯃꯆꯥꯅꯨꯄꯤꯗꯨ ꯆꯪꯂꯣ ꯍꯥꯏꯕꯒꯤ ꯃꯇꯥꯒ ꯃꯍꯥꯛꯀꯤ ꯀꯥꯗ ꯄꯔꯞ ꯆꯪꯈꯤ ꯑꯗꯨꯒ ꯃꯥꯟꯖꯅ ꯅꯤꯄꯥ ꯃꯆꯥ ꯑꯁ ꯐꯤꯕꯝ ꯂꯨꯗꯧꯔꯤꯅ ꯉꯔꯥꯡ ꯅꯨꯃꯤꯗꯥꯡ ꯈꯨꯜꯒꯤ ꯋꯥꯔꯦꯞ ꯑꯃ ꯂꯧꯈ꯭ꯔꯦ ꯍꯥꯏꯕꯅꯤꯅꯦ ꯀꯔꯤꯒꯨꯝꯕ ꯆꯤꯡꯊꯛꯇ ꯊꯕꯛ ꯁꯨꯔꯔꯤꯕ ꯅꯤꯄꯥ ꯑꯁꯤꯅ ꯈꯨꯜ ꯑꯁꯤ ꯊꯥꯗꯣꯛꯂꯒ ꯆꯠꯀꯦꯗꯅ ꯈꯜꯂꯛꯄꯗ ꯅꯪꯕꯨ ꯈꯨꯠ ꯊꯥꯔꯒ ꯐꯨꯒꯅꯤ ꯍꯥꯠꯀꯅꯤ ꯍꯥꯏꯗꯅ ꯋꯥꯔꯦꯞ ꯂꯣꯏꯅꯃꯛ ꯂꯧꯅꯈ꯭ꯔꯕꯅꯤ ꯑꯗꯨꯗꯤ ꯀꯝꯗꯧꯅꯤ ꯅꯪꯅ ꯃꯐꯝꯁꯤꯗꯒꯤ ꯊꯥꯗꯣꯛꯂꯒ ꯆꯠꯈꯤꯕꯒꯤ ꯂꯝꯕꯤ ꯑꯇꯩꯗꯗꯤ ꯃꯤꯅ ꯄꯥꯛꯁꯟꯅ ꯂꯩꯔꯝꯂꯒꯅꯤ ꯑꯗꯨꯒ ꯅꯪꯅ ꯃꯐꯝ ꯑꯁꯤꯗ ꯆꯪꯂꯛꯈꯤꯕꯗꯤ ꯀꯅꯥ ꯎꯍꯧꯏ ꯈꯨꯔꯥ ꯀꯅꯥꯃꯠꯇ ꯎꯍꯧꯗꯦ ꯑꯣ ꯑꯗꯨꯕꯨ ꯑꯣꯏꯔꯕꯗꯤ ꯐꯔꯦ ꯑꯗꯨꯕꯨ ꯅꯤꯄꯥ ꯃꯆꯥ ꯈꯨꯜꯒꯤ ꯅꯍꯥꯁꯤꯡ ꯑꯁꯤꯅ ꯂꯧꯔꯤꯕ ꯐꯤꯔꯦꯞꯁꯤꯗꯤ ꯑꯩꯅꯗꯤ ꯀꯟꯊꯠꯄ ꯉꯝꯂꯣꯏ ꯍꯣꯔꯦꯟ ꯅꯨꯃꯤꯗꯥꯡꯒꯤ ꯃꯇꯝ ꯑꯗꯨ ꯉꯥꯏꯔꯣ ꯅꯨꯃꯤꯗꯥꯡꯒꯤ ꯃꯇꯝ
ꯊꯦꯡꯁꯤꯜꯂꯛꯂꯕ ꯀꯥꯟꯗ ꯁꯨꯡꯁꯣꯏ ꯁꯣꯏꯗꯅ ꯅꯍꯥꯛ ꯃꯐꯝ ꯑꯁꯤꯗꯒꯤ ꯆꯠꯈꯤꯒꯗꯕꯅꯤ ꯑꯩꯅ ꯑꯩꯈꯣꯏꯒꯤ ꯂꯩꯔꯥꯏ ꯈꯨꯜꯒꯤ ꯆꯤꯡ ꯑꯁꯤꯒꯤ ꯆꯤꯡꯈꯣꯡ ꯇꯥꯕ ꯂꯝꯕꯤ ꯑꯁꯝꯕꯤ ꯑꯃ ꯇꯥꯛꯀꯅꯤ ꯍꯣꯏ ꯈꯨꯔꯥ ꯑꯩ ꯁꯤꯗ ꯂꯩꯖꯔꯒꯦ ꯁꯨꯝꯅ ꯍꯥꯏꯅ ꯋꯥꯔꯤ ꯁꯥꯟꯅꯔꯤꯉꯩ ꯃꯄꯥꯟ ꯑꯁꯣꯝꯗ ꯂꯝꯕꯤ ꯂꯝꯖꯥꯎ ꯑꯗꯨꯗ ꯃꯤꯅ ꯉꯨꯔꯨꯡ ꯉꯪꯅꯅ ꯋꯥꯔꯤ ꯁꯥꯟꯅꯕꯒꯤ ꯃꯈꯣꯜ ꯇꯥꯏ ꯃꯥꯟꯖꯗꯤ ꯆꯤꯡꯅꯕ ꯑꯃꯒ ꯂꯣꯏꯅꯅ ꯏꯕꯨꯡꯉꯣ ꯆꯪꯉꯨ ꯇꯨ ꯑꯥꯗ ꯂꯩꯔꯤꯕ ꯐꯃꯨꯡꯁꯤ ꯑꯩꯒꯤ ꯐꯃꯨꯡ ꯃꯁꯤꯒꯤ ꯀꯥꯡꯈꯁꯤꯗ ꯂꯣꯠꯂꯨꯔꯣ ꯆꯠꯂꯣ ꯊꯤꯕ ꯂꯥꯛꯂꯕꯁꯨ ꯈꯠꯄ ꯌꯥꯗꯦ ꯏꯪꯅ ꯇꯞꯅ ꯂꯩꯒꯗꯕꯅꯤ ꯁꯤꯜꯂꯨꯗꯧꯔꯤꯗ ꯄ꯭ꯔꯞ ꯄ꯭ꯔꯞ ꯆꯪꯈ꯭ꯔꯦꯗꯣ ꯆꯥꯎ ꯀꯥꯡꯈꯗꯨꯗ ꯃꯍꯥꯛ ꯄꯥꯛꯊꯔꯒ ꯇꯨꯃꯤꯟ ꯎꯞꯄꯒ ꯂꯩꯈꯤ ꯃꯥꯟꯁꯨ ꯊꯣꯔꯛꯂꯦ ꯍꯥꯏꯔꯒ ꯃꯌꯥꯝ ꯂꯥꯡꯅꯔꯤꯕꯗꯨꯗ ꯆꯪꯁꯜꯂꯤ ꯉꯥꯡꯅꯔꯤꯕꯁꯤꯡ ꯑꯗꯨ ꯇꯥꯔꯤ JCB ꯗ꯭ꯔꯥꯏꯚꯔ ꯑꯗꯨ ꯂꯩꯔꯝꯗ꯭ꯔꯦ ꯀꯗꯥꯏꯗ ꯆꯠꯈ꯭ꯔꯕꯅꯣ ꯈꯪꯗꯦꯗ ꯋꯥꯐꯝ ꯑꯗꯨ ꯇꯥꯕꯗ ꯃꯥꯟꯁꯨ ꯃꯁꯥꯗ ꯆꯤꯡꯅꯕ ꯄꯥꯈꯠꯄꯅ ꯌꯣꯝꯂꯕꯅꯤ ꯇꯃꯁꯤꯗ ꯆꯤꯡ ꯑꯁꯣꯝꯗ ꯑꯃꯨꯛ ꯍꯟꯖꯟꯅ ꯀꯣꯏꯊꯤ ꯊꯤꯔꯨꯔꯤꯕ ꯅꯤꯄꯥ ꯑꯍꯨꯝ ꯑꯗꯨ ꯃꯈꯨꯠꯇ ꯅꯣꯡꯃꯩ ꯄꯥꯏꯔꯦ ꯍꯥꯏꯔꯒ ꯃꯥꯟꯁꯦ ꯂꯩꯕ ꯎꯕꯗ ꯆꯦꯟꯁꯤꯜꯂꯛꯂꯤ ꯑꯗꯨꯒ ꯑꯩ ꯑꯍꯟ ꯅꯤꯄꯥ ꯑꯗꯨꯕꯨ ꯅꯪ ꯊꯤꯡꯗꯕ꯭ꯔꯥ ꯅꯪꯅꯒ ꯆꯪꯖꯐꯝ ꯄꯤꯔꯒ ꯅꯌꯨꯝꯗ ꯊꯝꯂꯤꯕ꯭ꯔꯥ ꯀꯔꯤ ꯋꯥꯇꯥꯅꯣ ꯏꯕꯨꯡꯉꯣ ꯑꯩꯁꯨ ꯊꯣꯛꯂꯛꯂꯒ ꯃꯌꯥꯝꯅ ꯀꯔꯤ ꯇꯧꯔꯤꯕꯗꯨꯅ ꯍꯪꯅꯔꯤꯕꯁꯤꯗꯤ ꯍꯦꯛꯇ ꯑꯗꯣꯝꯅ ꯃꯊꯣꯡ ꯃꯔꯝ ꯈꯪꯗꯅ ꯊꯛꯁꯤ ꯈꯥꯁꯤ ꯈꯪꯗꯅ ꯆꯪꯉꯥ ꯍꯥꯠꯄꯗꯨ ꯇꯧꯔꯛꯀꯅꯨ ꯃꯤꯌꯥꯝ ꯃꯥꯡꯁꯤꯗ ꯑꯩꯕꯨ ꯃꯤꯌꯥꯝꯁꯤꯅ ꯀꯩꯅꯦꯅ ꯈꯟꯅꯈꯤꯅꯤ ꯐꯔꯤ ꯑꯗꯨꯒ ꯀꯔꯤꯒꯨꯝꯕ ꯅꯤꯄꯥꯗꯣ ꯈꯨꯜ ꯑꯁꯤꯗ ꯂꯩꯔꯤꯕ ꯃꯤꯑꯣꯏꯁꯤꯡ ꯑꯁꯤꯒꯤ ꯃꯌꯨꯝꯗ ꯆꯪꯖꯐꯝ ꯄꯤꯗꯨꯅ ꯂꯣꯠꯇꯨꯅ ꯊꯝꯂꯝꯕ ꯇꯥꯔꯕꯗꯤ ꯑꯩꯕꯨ ꯐꯠꯇꯦ ꯍꯥꯏꯒꯅꯨ ꯑꯩꯅ ꯁꯨꯡꯁꯣꯏ ꯁꯣꯏꯗꯅ ꯏꯃꯨꯡ ꯑꯗꯨꯕꯨ ꯇꯨꯝꯅ ꯑꯋꯥꯕ ꯇꯥꯍꯟꯒꯗꯕꯅꯤ ꯍꯦꯔ ꯏꯕꯨꯡꯉꯣ ꯅꯪꯅ ꯈꯨꯜ ꯑꯁꯤꯕꯨ ꯄꯥꯜꯂꯕ꯭ꯔꯣ ꯅꯪꯕꯨ ꯈꯨꯜꯁꯤꯒꯤ ꯈꯨꯜꯂꯥꯛꯄ꯭ꯔꯣ ꯈꯨꯜꯁꯤꯒꯤ ꯈꯨꯜꯂꯥꯛꯄ ꯑꯍꯜꯗꯨꯒꯤ ꯋꯥ ꯇꯥꯒꯗꯕꯅꯤ ꯑꯍꯜ ꯈꯨꯜꯂꯥꯛꯄꯒꯤ ꯃꯋꯥ ꯂꯧꯗꯦ ꯈꯨꯜ ꯑꯁꯤ ꯅꯍꯥ ꯑꯩꯈꯣꯏꯒꯤ ꯈꯨꯠꯇ ꯂꯩꯔꯕꯅꯤ ꯀꯔꯤꯁꯨ ꯋꯥꯈꯜ ꯃꯕꯨꯗꯤ ꯃꯔꯧꯁꯤꯡ ꯌꯥꯎꯗ꯭ꯔꯕ ꯈꯨꯜꯂꯥꯛꯄꯗꯨꯅ ꯀꯔꯤ ꯑꯣꯏꯅꯤꯒꯦ ꯃꯆꯥ ꯃꯁꯨ ꯑꯃ ꯂꯩꯗꯅ ꯃꯍꯥꯛꯀꯤ ꯉꯝꯊꯛ ꯆꯣꯡꯊꯣꯛꯀꯅꯤꯁꯨ ꯅꯠꯇꯦ ꯑꯗꯨꯅ ꯑꯩꯈꯣꯏꯅ ꯃꯍꯨꯠ ꯁꯤꯜꯂꯕꯅꯤ ꯈꯨꯜꯂꯥꯛꯄꯅꯁꯨ ꯑꯩꯉꯣꯟꯗ ꯊꯧ ꯄꯨꯝꯅꯃꯛ ꯁꯤꯟꯅꯔꯕꯅꯤ ꯃꯗꯨꯒꯤꯗꯃꯛꯇꯅꯦ ꯆꯒꯠ ꯉꯥꯡꯅꯕꯒꯤ ꯃꯊꯧ ꯇꯥꯗꯦ ꯍꯥꯏꯈꯤꯕꯒ ꯂꯣꯏꯅꯅ ꯑꯁꯣꯝ ꯈꯨꯟꯖꯤꯜꯂꯣꯝꯗ ꯆꯦꯜꯂꯒ ꯊꯤꯈꯤꯕ ꯅꯤꯄꯥꯁꯤꯡ ꯑꯗꯨꯁꯨ ꯂꯥꯛꯂꯤ ꯑꯗꯨꯒ ꯊꯦꯡꯅꯗꯦ ꯂꯩꯇꯦꯗꯅ ꯍꯥꯏ ꯅꯣꯡꯃꯩ ꯄꯥꯏꯔꯤꯕ ꯅꯤꯄꯥꯁꯤꯡꯗꯨꯒꯤ ꯃꯔꯛꯇ ꯇꯣꯝꯕ ꯀꯧꯔꯤꯕ ꯅꯤꯄꯥ ꯑꯃꯅ ꯐꯔꯦ ꯃꯍꯥꯛ ꯃꯐꯝ ꯑꯁꯤꯗꯒꯤꯗꯤ ꯂꯥꯞꯅ ꯇꯥꯝꯅ ꯆꯠꯂꯝꯈꯤꯔꯣꯏ ꯃꯍꯥꯛꯅ ꯈꯨꯜ ꯑꯁꯤꯕꯨ ꯅꯥꯊꯩꯔꯒ ꯆꯠꯄ ꯇꯥꯔꯕꯗꯤ ꯑꯩꯈꯣꯏꯅ ꯁꯣꯏꯗꯅ ꯎꯐꯝ ꯊꯣꯛꯏ ꯍꯧꯖꯤꯛ ꯈꯨꯜꯒꯤ ꯌꯨꯝꯊꯣꯡ ꯈꯨꯗꯤꯡ ꯆꯪꯂꯒ ꯀꯥꯆꯤꯜ ꯀꯣꯌꯥ ꯁꯤꯟꯕ ꯊꯨꯡꯅ ꯊꯤꯕ ꯇꯥꯕꯅꯤ ꯁꯨꯝꯅ ꯍꯥꯏꯔꯒ ꯃꯈꯣꯏ ꯊꯤꯕ ꯆꯠꯅꯒꯗꯕꯒꯤ ꯇꯧꯔꯤꯉꯩ ꯃꯥꯟꯖꯗꯨ ꯄꯨꯡꯁꯣꯏ ꯁꯣꯏꯕ ꯇꯥꯔꯦ ꯈꯜꯂꯗꯅ ꯅꯠꯇꯦ ꯏꯕꯨꯡꯉꯣ ꯅꯈꯣꯏꯕꯨ ꯃꯁꯤꯒꯤ ꯆꯤꯡ ꯑꯁꯤꯕꯨ ꯀꯣꯏꯅ ꯌꯦꯡꯂꯨꯔꯕ꯭ꯔꯥ ꯌꯦꯡꯂꯨꯔꯕꯅꯤ ꯂꯩꯇꯦꯅꯦ ꯆꯤꯡ ꯑꯁꯤ ꯐꯅ ꯆꯥꯎꯏ ꯉꯝꯃꯤ ꯃꯣꯡꯁꯣꯡ ꯃꯔꯨꯝ ꯑꯃꯗꯒ ꯀꯅꯥꯅ ꯈꯪꯅꯤ ꯂꯣꯠꯂꯒ ꯂꯨꯝꯗꯅ ꯀꯤꯗꯅ ꯂꯩꯔꯝꯕ꯭ꯔꯁꯨ ꯅꯠꯇ꯭ꯔꯒꯅ ꯑꯍꯤꯡꯗ ꯂꯥꯏꯅꯒ ꯆꯦꯟꯈ꯭ꯔꯕ꯭ꯔꯥ ꯃꯍꯥꯛꯅꯒ ꯂꯩꯕꯥꯛ ꯀꯣꯊꯔꯤꯕ ꯂꯣꯛꯆꯞ ꯑꯗꯣꯝꯗꯒꯗꯤ ꯌꯦꯡꯂꯨꯕ꯭ꯔꯣ ꯍꯣꯏꯅꯦ ꯏꯇꯥꯎ ꯌꯦꯡꯗ꯭ꯔꯤꯅꯦ ꯑꯍꯟꯁꯤꯅ ꯍꯥꯏꯔꯤꯕꯁꯤ ꯆꯨꯝꯗ꯭ꯔꯣ ꯐꯔꯦ ꯑꯗꯨꯗꯤ ꯂꯥꯎ ꯑꯩꯈꯣꯏ ꯄꯨꯂꯞꯅ ꯁꯣꯝꯗ ꯆꯠꯂꯒ ꯑꯃꯨꯛꯇꯪ ꯌꯦꯡꯉꯨꯁꯤ ꯃꯁꯤꯗ ꯐꯪꯂꯕꯗꯤ ꯐꯔꯦ ꯐꯪꯗ꯭ꯔꯕꯗꯤ ꯑꯩꯈꯣꯏꯅ ꯌꯨꯝꯊꯣꯡ ꯈꯨꯗꯤꯡ ꯆꯪꯂꯒ ꯊꯤꯕ ꯍꯥꯏꯕꯁꯤꯃꯗꯤ ꯃꯁꯤꯗꯤ ꯂꯦꯡꯗ꯭ꯔꯕꯅꯤ ꯑꯗꯨꯒ ꯑꯍꯟ ꯅꯌꯨꯝꯗ ꯆꯪꯂꯒ ꯊꯤꯒꯅꯤ ꯍꯥꯏꯕꯒꯤ ꯄꯥꯈꯠꯄ ꯄꯣꯛꯂꯤꯕꯗꯣ ꯃꯗꯨ ꯄꯣꯛꯀꯅꯨ ꯅꯈꯣꯏꯅ ꯅꯍꯥꯛꯀꯤ ꯃꯥꯏꯊꯣꯡꯗꯨꯒꯤ ꯃꯔꯨꯝꯗ ꯀꯔꯤ ꯂꯣꯠꯂꯤ ꯍꯥꯏꯕꯗꯨꯁꯨ ꯑꯩꯅ ꯈꯪꯏ ꯃꯥꯟꯖꯨ ꯁꯧꯁꯟꯅꯔꯗꯨꯅ ꯃꯁꯣꯡ ꯄꯥꯛ ꯅꯥꯏꯈꯤꯗ꯭ꯔꯦꯗ ꯅꯪꯒꯤꯁꯦ ꯑꯩꯕꯨ ꯑꯍꯟꯅꯦꯅ ꯎꯁꯤꯠꯇ꯭ꯔꯤꯕ꯭ꯔꯥ ꯃꯌꯥꯝ ꯑꯗꯨꯁꯨ ꯅꯤꯄꯥ ꯅꯍꯥꯗꯨꯗ ꯉꯥꯡꯁꯜꯂꯤ ꯀꯔꯤꯅꯣꯅꯦ ꯏꯕꯨꯡꯉꯣ ꯅꯪꯅ ꯉꯥꯡꯂꯤꯕꯗꯨꯕꯨ ꯀꯔꯤꯅꯣꯅꯦ ꯍꯥꯏꯗꯅ ꯃꯗꯨꯗꯒꯤ ꯅꯤꯄꯥ ꯅꯍꯥꯁꯤꯡ ꯑꯗꯣ JCB ꯀꯣꯠꯀꯗꯧꯔꯤꯕ ꯆꯤꯡ ꯑꯗꯨ ꯇꯝꯅ ꯆꯠꯅꯈ꯭ꯔꯦ ꯃꯥꯟꯁꯨ ꯉꯥꯏꯍꯥꯛ ꯃꯌꯥꯝ ꯋꯥꯔꯤ ꯁꯥꯟꯅꯅ ꯃꯊꯥ ꯁꯥꯟꯅꯔꯤꯕꯗꯨꯗ ꯌꯥꯎꯔꯝꯃꯤ ꯑꯗꯨꯒ ꯃꯍꯥꯛ ꯄ꯭ꯔꯞ ꯌꯨꯝꯂꯣꯝꯗ ꯆꯪꯉꯛꯏ ꯃꯥꯟꯁꯦ ꯍꯦꯛ ꯆꯪꯈꯤꯕꯒ ꯅꯨꯄꯤ ꯑꯍꯜ ꯈꯔ ꯑꯣꯏꯔꯞ ꯇꯧꯕꯤ ꯑꯃꯅ ꯅꯨꯄꯤ ꯅꯍꯥ ꯑꯅꯤ ꯑꯍꯨꯝꯗ ꯑꯣꯟꯁꯤꯜꯂꯒ ꯍꯥꯏ ꯉꯥꯏꯈꯣꯅꯦ JCB ꯗ꯭ꯔꯥꯏꯚꯔ ꯑꯗꯨꯕꯨ ꯃꯗꯨꯕꯨ ꯆꯦꯜꯂꯗꯤ ꯍꯤꯡꯉꯝꯒꯗ꯭ꯔꯥꯅꯦ ꯑꯗꯨꯒ ꯀꯔꯤꯒꯨꯝꯕ ꯆꯤꯡ ꯑꯁꯤꯗ ꯀꯣꯊꯣꯛꯄ ꯍꯧꯔꯨꯔꯦ ꯈꯨꯜ ꯑꯁꯤꯅ ꯀꯔꯤ ꯑꯃꯨꯛ ꯑꯣꯏꯔꯛꯀꯗꯧꯔꯤꯕ ꯃꯃꯥꯡꯒꯤ ꯃꯇꯝꯗ ꯆꯤꯡ ꯑꯁꯤꯒꯤ ꯋꯥꯔꯤ ꯅꯈꯣꯏꯗꯤ ꯇꯥꯟꯅꯍꯧꯗꯕ꯭ꯔꯣ ꯇꯥꯟꯅꯍꯧꯏ ꯑꯗꯨꯅꯅꯦ ꯑꯩꯗꯤ ꯑꯣꯟꯊꯣꯛꯅꯕꯨ ꯀꯤꯈ꯭ꯔꯦꯗ ꯃꯍꯥꯛ ꯂꯩꯕꯨ ꯂꯩꯔꯝꯂꯕꯗꯤ ꯐꯩꯗꯅ ꯑꯩꯈꯣꯏ ꯈꯨꯜ ꯑꯁꯤꯗ ꯇꯥꯔꯛꯀꯗꯕ ꯑꯋꯥ ꯑꯅꯥꯗꯣ ꯃꯍꯥꯛꯅ ꯂꯣꯏꯅꯃꯛ ꯊꯦꯡꯅꯒꯗꯧꯔꯤꯕꯅꯤ ꯑꯩꯈꯣꯏꯗꯗꯤ ꯐꯪꯍꯜꯂꯛꯂꯣꯏ ꯍꯥꯏꯔꯤꯕ
Natragana, Max mayum da tasing na sin kibo oiram labadi, kul sida di awaba da sa taba soidre. Si haina da huwa taw. Manji imung du da changat laba matung da thong adu manung dagi lon chan kre. Aduga maha ki ka adu da changat le hairega, nipa masha thoklo iduna kau thokle. Masanu pi biamnu su pakat na thorakle, biamnu na. Baba, kamdaw duriba no hairiba sibo, yung kudi magsang laga tini haiba. Ibiyama, madudi soya roy. Ay na ting yak makoy sing adu da tiro soy da na thaki bani watay doki bani. Adudi karam tawsi kya. Masano pi biamnu na. Baba, shundaw rasi. Hai ki bada ngay. Makoy ki yung masigi maning da su singmay singam lagi bani. Madom lom da kana su kangbi udri ngay da masada fiyam ilalaga po salakli. Aduga, Baba, masigi singam asong umarak asida na lo'ralasi. Imong dadi lord pam lagi ron. Natrabadi, Baba, ay ko'y soy na awa pam na pulap tami na batari. Manji na so. Ibang ako, asina pagata pamaling. Atay lord pam tiba ki mata masyula itre. Tara bra, tongka na langarak libase. Makoy na hana tira basu ay ko'y giyum sida hana tira katurimay. Konjil ay ko'y na oy banina. Salo-salo kakalo. Aduga ne, piyaduna na sapom na mukup silaga na pimong siyong marak asida paktaragi rin dyan na laykata paniko. Horin ay na nahakpok ka ubot lakani, kakalakani. Maduyong trabaho budi nahaktuklak payadi ko. Pagani kura, hay kibagaloy na chawba kakatkri, machi marumamadalay silaga laykri. Mapamasado di, asyomda imong aduda pakat na sangat, matamasida mapalom dagi. Tongango! Mayam asimani, masigi almanja haybase mityang na inga matawi. Mayum sida soydana layrang badrubani. Hek panglaba, nipa dusu, mafama sida patjana puri hayraga, sing sida mukahalaga, jasibi layba kolangani. Adugo mapama siya kulla sida gina, mangak sampayring ingadamani. Nipa na hasing na hayri ba do, layri ba kungi kunja hasing adu kariso haydi. Tumin na laynari. Hanggang mamikopta, mapama anjana tunghang torakli. Kari layraba maya, nipa masyado bupang na bra. Kadadigi pangduriba no. Nakoy yung masida lo laga tamlaga. Nachintiba oitrang patrang ngaglaga niya. Matam oirak labada sumning drabadi. Hausik amok ka suhay basini. Shalchat ay koy miyam gimang putoro. Kari guma putorak labadi. Napa na sabo miyamang sida. Tina sa iba dilayra dan hanap haw yung amdana nipa do pura gatchatki. Natabida ay koy na koy titirak pada pang mafabang amlaba. Napa na sa kariya pabo yun Madukang nachalo. Nipan macana hak ay bu shitre hal oy na ha. Hay magataw baga biyamnu imong dudagi fat thorak laga kangaudi. Makot to the tin shit laga nung may pahira ba nipa duda set hay na mamay duda tajan kip. Karina tiklay to na nang na ay gipada adum nang ba. Nang usita ba yabra ay gipasya. Kul sige matam sang ni ipasya na shu tawagay kaya purik libato ni. Ahalgi matam oy bagi pot haraga layra ba ipa sida nang ginapamak lay tapra. Napamak kumlabas sila nang nangang liba kondado karino. Karihumba nga si oy. Matung anirag suna ngang batara ba di. Nakoy, ngang liba nakoy amat talim na taroy daban. Mokre mahayagay na nipa na hasing do adu karisu kumlapti. Hay baga loy na mapa masado fat intok laga nipa na hasing do imong da sangkri. Tiba humba hukri. Duga kunja singa na so ena kalukado yengli. Nahasing na pulap ning kunja singa pushalaga sang libas. Adubu tiba yaba tire fangba ko maraitri. Singing ngai kari su kudam mata su panglamdi. Madudagidi maanja su mahang mai pak lima pung pana lot kre hai bagi matago. Nangang naru saw dana wangang kamjaw hun kodana. Haubsik ti kari sare. Hoy, nama na pa na work ta ngang. Matung adugu wangang do. Ngang naglaba. Manji kanano na ko'y natikangin ka tabani. Lamoy na kayo ko daw nung siya kanubada. Nang nayang leno da siklaga pere hai ka tabani. Si haiki, nipa na hasing tukari sukumlam de saurang na toki. Aduga matang yung ko di magsang na tiba humbataw. Pangmakaw ba di mariti. Adubo, nipa singa sinadi, makoy kulla sige mafumamada, soy na nalay silaga layrang mani hai na, atay mafum kaya da tiba humbasutaw. Pangdi sumbang pangdi.
ꯁꯨꯝꯅ ꯍꯧꯖꯤꯟꯈꯤꯕꯅ ꯅꯨꯃꯤꯠꯁꯤꯒꯤ ꯅꯨꯃꯤꯗꯥꯡ ꯋꯥꯏꯔꯝꯒꯤ ꯃꯝꯁꯤꯜꯂꯛꯂꯕ ꯃꯇꯝ ꯍꯥꯏꯕꯗꯨ ꯑꯣꯏꯁꯤꯜꯂꯛꯂꯝ ꯂꯩꯔꯛ ꯈꯨꯜꯂꯛ ꯑꯗꯨꯗꯗꯤ ꯅꯤꯄꯥ ꯅꯍꯥꯁꯤꯡꯗꯨ ꯃꯈꯨꯠꯇ ꯅꯣꯡꯃꯩ ꯄꯥꯏꯅꯔꯦ ꯍꯥꯏꯔꯒ ꯆꯠꯂꯔꯤꯕꯅꯤ ꯃꯔꯨ ꯑꯣꯏꯅ ꯃꯥꯟꯖꯤꯒꯤ ꯊꯣꯡꯒꯥꯜ ꯑꯁꯤꯗꯅꯤ ꯃꯈꯣꯏꯅ ꯍꯦꯟꯅ ꯍꯪꯒꯠ ꯍꯟꯗꯥ ꯆꯠꯂꯔꯤꯕꯁꯤ ꯁꯣꯝꯗꯅ ꯇꯞꯅ ꯁꯤꯡꯗꯨꯗ ꯀꯥꯔꯛꯂꯦ ꯍꯥꯏꯔꯒ ꯊꯤꯔꯤ ꯃꯃꯩ ꯊꯪꯗꯗꯤ ꯎꯔꯦ ꯐꯤꯗꯨꯅ ꯀꯨꯞꯁꯜꯂꯒ ꯍꯤꯞꯂꯒ ꯂꯩꯔꯝꯂꯤꯕꯗꯨ ꯏꯕꯨꯡꯉꯣ ꯆꯥꯎꯕꯁꯨ ꯈꯨꯔꯥ ꯂꯥꯛꯂꯨ ꯃꯇꯝ ꯊꯦꯡꯁꯤꯜꯂꯛꯂꯤ ꯍꯧꯖꯤꯛꯇꯤ ꯄꯥꯈꯠꯅꯤꯡꯉꯥꯏ ꯂꯩꯇ꯭ꯔꯕꯅꯤ ꯃꯈꯣꯏ ꯊꯤꯕ ꯍꯨꯝꯕꯁꯨ ꯂꯣꯏꯈ꯭ꯔꯦ ꯈꯨꯜ ꯑꯁꯤ ꯄꯨꯝꯅꯃꯛ ꯍꯣꯔꯦꯟ ꯅꯪꯒꯤ ꯇꯨꯝꯐꯝ ꯆꯥꯐꯝꯗꯤ ꯅꯄꯥ ꯑꯩꯅ ꯐꯖꯅ ꯁꯦꯝꯂꯒꯗꯕꯅꯤꯀꯣ ꯈꯨꯔꯥ ꯑꯩ ꯁꯤꯗ ꯁꯨꯝ ꯇꯨꯝꯖꯔꯒꯦ ꯍꯩ ꯃꯗꯨ ꯌꯥꯕ ꯅꯠꯇꯦ ꯑꯩꯒꯤ ꯃꯔꯝ ꯑꯣꯏꯔꯒ ꯈꯨꯔꯥꯕꯨ ꯑꯋꯥꯕ ꯄꯤꯕꯗꯨꯗꯤ ꯑꯩ ꯄꯥꯝꯖꯗꯦ ꯑꯩꯒꯤꯁꯨ ꯌꯨꯝꯗ ꯏꯃꯥ ꯏꯄꯥ ꯍꯥꯏꯕꯗꯨꯝ ꯂꯩꯇꯦ ꯏꯗꯣꯝꯆꯥꯒ ꯂꯩꯃꯤꯟꯅꯕꯅꯤ ꯑꯗꯨꯅ ꯈꯨꯔꯥ ꯑꯩ ꯃꯐꯝ ꯑꯁꯤꯗ ꯉꯥꯏꯍꯥꯛ ꯂꯩꯔꯕ ꯃꯇꯨꯡꯗ ꯍꯣꯔꯦꯟ ꯈꯨꯔꯥꯅ ꯌꯥꯔꯅꯤ ꯍꯥꯏꯔꯒ ꯍꯥꯏꯕꯤꯔꯛꯂꯣ ꯑꯩ ꯅꯨꯃꯤꯗꯥꯡꯁꯤꯗ ꯆꯠꯆꯈ꯭ꯔꯒꯦ ꯃꯥꯟꯖꯅ ꯅꯠꯇꯦ ꯏꯕꯨꯡꯉꯣ ꯅꯪ ꯉꯁꯤ ꯆꯠꯄ ꯀꯔꯤꯒꯨꯝꯕꯗ ꯉꯝꯂꯣꯏ ꯅꯨꯃꯤꯠ ꯅꯤꯅꯤ ꯍꯨꯝꯅꯤꯗꯤ ꯂꯩꯊꯈꯤꯕ ꯌꯥꯔꯣꯏ ꯑꯍꯤꯡ ꯆꯨꯞꯄ ꯑꯃ ꯅꯍꯥꯁꯤꯡ ꯑꯁꯤꯅ ꯂꯝꯕꯤ ꯂꯝꯖꯥꯎꯁꯦ ꯀꯣꯏꯆꯠ ꯆꯠꯇꯨꯅ ꯁꯪꯒꯗꯧꯔꯤ ꯊꯤꯒꯗꯧꯔꯤ ꯑꯗꯨꯅ ꯏꯕꯨꯡꯉꯣ ꯅꯪ ꯉꯁꯤ ꯏꯔꯦꯟꯁꯤꯅ ꯄꯣꯊꯥꯔꯒ ꯂꯩꯇꯕ ꯌꯥꯗꯕꯅꯤ ꯂꯥꯛꯂꯣ ꯀꯨꯝꯊꯔꯛꯂꯣ ꯁꯤ ꯍꯥꯏꯔꯒ ꯃꯍꯥꯛꯅ ꯄꯨꯊꯔꯛꯂꯦ ꯑꯗꯨꯒ ꯃꯅꯤꯡ ꯊꯣꯡ ꯑꯗꯨꯗ ꯍꯥꯡꯗꯣꯛꯂꯒ ꯏꯃꯨꯡꯗ ꯆꯪꯂꯛꯄ ꯃꯇꯝꯗꯗꯤ ꯍꯪꯉꯛꯄꯅꯤ ꯅꯨꯄꯥ ꯅꯍꯥ ꯅꯣꯡꯃꯩ ꯄꯥꯏꯕ ꯑꯃꯅ ꯃꯈꯨꯠ ꯅꯥꯝꯃꯅ ꯅꯣꯡꯃꯩ ꯄꯥꯏꯔꯒ ꯃꯈꯨꯠ ꯅꯥꯝꯃꯅ ꯃꯆꯥꯅꯨꯄꯤ ꯕꯦꯝꯅꯨꯒꯤ ꯃꯁꯝꯗꯨ ꯄꯥꯏꯔꯒ ꯁꯤꯡꯉꯒ ꯂꯩꯔꯝꯃꯤ ꯀꯗꯥꯏ ꯆꯠꯈ꯭ꯔꯦ ꯅꯤꯄꯥꯗꯨ ꯀꯗꯥꯏꯗ ꯂꯣꯠꯂꯤ ꯍꯥꯏꯗꯅ ꯃꯥꯟꯖꯁꯨ ꯃꯍꯥꯛꯁꯨ ꯏꯕꯨꯡꯉꯣ ꯆꯦꯟꯈ꯭ꯔꯑꯣ ꯍꯥꯏꯗꯅ ꯍꯥꯏꯕꯅꯤ ꯃꯗꯨꯗꯒꯤꯗꯤ ꯆꯥꯎꯕ ꯃꯅꯤꯡ ꯊꯣꯡꯗꯨ ꯐꯥꯎꯗꯣꯛꯂꯦ ꯍꯥꯏꯔꯒ ꯉꯁꯥꯏ ꯃꯍꯥꯛꯅ ꯀꯥꯈꯠꯂꯛꯈꯤꯕ ꯆꯤꯡ ꯑꯗꯣꯝꯗ ꯆꯦꯟꯈꯠꯅꯕ ꯍꯣꯠꯅꯩ ꯅꯤꯄꯥꯁꯤꯡ ꯑꯗꯨꯁꯨ ꯃꯅꯤꯡ ꯊꯣꯡꯗꯨꯗ ꯐꯥꯎꯗꯣꯔꯛꯂꯒ ꯅꯣꯡꯃꯩꯗꯨꯅ ꯊꯥꯡ ꯑꯇꯤꯌꯥ ꯊꯛꯇ ꯀꯥꯞꯍꯜꯂꯤ ꯃꯗꯨꯗꯒꯤ ꯃꯈꯣꯏ ꯃꯌꯥꯝ ꯌꯥꯝꯕꯅꯤꯅ ꯀꯣꯏꯁꯤꯜꯂꯒ ꯆꯣꯡꯁꯤꯜꯂꯒ ꯅꯝꯂꯒ ꯈꯨꯗꯛ ꯑꯗꯨꯗ ꯆꯥꯎꯕꯗꯨ ꯐꯥꯔꯤ ꯅꯨꯃꯤꯗꯥꯡꯒꯤ ꯃꯇꯝ ꯑꯁꯤꯗ ꯆꯥꯎꯕꯨ ꯃꯥꯟꯖ ꯍꯣꯏꯒꯤ ꯁꯨꯃꯥꯡ ꯇꯝꯅ ꯆꯤꯡꯊꯣꯛꯑꯒ ꯄꯨꯔꯛꯑꯒ ꯎꯞꯁꯜꯂꯒ ꯊꯝꯃꯤ ꯑꯗꯨꯒ ꯃꯥꯟꯖ ꯑꯃꯗꯤ ꯕꯦꯝꯅꯨꯕꯨ ꯊꯤꯅ ꯉꯥꯡꯂꯝꯃꯤ ꯂꯩꯀꯥꯏ ꯃꯤꯌꯥꯝꯁꯨ ꯑꯣꯝꯂꯤ ꯃꯄꯥ ꯃꯆꯥ ꯑꯁꯤꯕꯨ ꯁꯨꯛꯀꯤ ꯃꯇꯤꯛ ꯊꯤꯅ ꯉꯥꯡꯕꯗꯨꯗ ꯅꯠꯇꯅ ꯃꯇꯨꯡ ꯑꯁꯤꯒꯨꯝꯕ ꯍꯦꯛ ꯇꯧꯔꯝꯂꯕ ꯈꯨꯜ ꯑꯁꯤꯗ ꯂꯩꯕ ꯌꯥꯔꯣꯏ ꯍꯥꯏꯗꯅ ꯍꯥꯏꯔꯤ ꯅꯍꯥꯁꯤꯡꯅꯗꯤ ꯍꯧꯖꯤꯛ ꯈꯨꯗꯛꯇ ꯈꯨꯜꯗꯒꯤ ꯇꯥꯟꯊꯣꯛꯀꯗꯕꯅꯤ ꯍꯥꯏꯕꯅꯤ ꯑꯗꯨꯕꯨ ꯈꯨꯟꯖꯥꯁꯤꯡ ꯑꯁꯤꯅ ꯃꯥꯟꯖ ꯑꯃꯗꯤ ꯕꯦꯝꯅꯨꯕꯨ ꯅꯨꯡꯁꯤꯕꯤꯕꯗꯒꯤ ꯃꯇꯨꯡ ꯑꯃꯨꯛꯇꯪꯒ ꯌꯦꯡꯈꯤꯁꯤ ꯍꯥꯏꯗꯅ ꯍꯥꯏꯕꯤꯔꯝꯃꯤ ꯈꯨꯟꯖꯥꯁꯤꯡꯁꯨ ꯐꯠꯇꯕꯗꯤ ꯅꯠꯇꯦ ꯑꯗꯨꯕꯨ ꯅꯍꯥꯁꯤꯡꯁꯤꯅ ꯇꯧꯕꯗ ꯌꯥꯔꯤꯕꯒꯤ ꯃꯔꯝꯅ ꯀꯔꯤꯒꯤ ꯁꯤꯡ ꯑꯁꯤꯗꯕꯨ ꯂꯩꯃꯜ ꯑꯣꯏꯔꯗꯨꯅ ꯃꯈꯣꯏ ꯂꯩꯔꯛꯂꯕ꯭ꯔꯥ ꯁꯨꯛ ꯀꯨꯏꯔꯕꯁꯤ ꯇꯦꯝꯕꯨ ꯇꯦꯝꯈꯥꯏꯈ꯭ꯔꯕꯗꯤ ꯃꯈꯣꯏꯒꯤ ꯑꯋꯥꯕ ꯄꯣꯠꯂꯨꯝ ꯑꯃ ꯊꯥꯡꯊꯈ꯭ꯔꯒꯨꯝ ꯈꯜꯂꯗꯨꯅ ꯇꯧꯔꯤꯕꯅꯤ ꯄꯨꯝꯅꯃꯛ ꯐꯨꯕ ꯌꯥꯕ ꯐꯨꯏ ꯑꯗꯨꯕꯨ ꯆꯠꯄ ꯐꯥꯎꯕꯗꯤ ꯉꯝꯅꯤꯡꯉꯥꯏ ꯃꯑꯣꯡꯗ ꯐꯨꯏ ꯅꯤꯄꯥ ꯈꯔꯅ ꯃꯍꯥꯛ ꯂꯨꯁꯝ ꯄꯥꯏꯔꯦ ꯍꯥꯏꯔꯒ ꯏꯜꯂꯒ ꯃꯍꯥꯛꯅ ꯖꯦꯁꯤꯕꯤ ꯈꯥꯗꯂꯤꯕ ꯆꯤꯡ ꯑꯗꯨꯒꯤ ꯆꯤꯡꯈꯣꯡ ꯇꯝꯅ ꯄꯨꯔꯛꯂꯝ ꯑꯗꯨꯒ ꯃꯅꯪꯒꯜ ꯑꯗꯨꯗ ꯅꯣꯡꯃꯩ ꯄꯥꯏꯔꯤꯕ ꯇꯣꯝꯕꯅ ꯆꯣꯡꯁꯤꯜꯂꯒ ꯀꯥꯎꯔꯔꯦ ꯍꯥꯏꯔꯒ ꯆꯪꯉꯨ ꯌꯥꯝꯅ ꯊꯨꯅ ꯆꯤꯡ ꯑꯁꯤ ꯀꯥꯈꯠꯀꯗꯕꯅꯤ ꯅꯍꯥꯛ ꯆꯤꯡ ꯑꯁꯤꯗꯒꯤ ꯀꯨꯝꯊꯔꯛꯄ ꯌꯥꯔꯣꯏ ꯑꯩꯈꯣꯏꯅ ꯈꯨꯜ ꯑꯁꯤꯒꯤ ꯑꯀꯣꯏꯕꯗ ꯉꯥꯛ ꯁꯦꯟꯒꯅꯤ ꯑꯗꯨꯒ ꯅꯪꯅ ꯃꯐꯝ ꯑꯁꯤꯗꯒꯤ ꯀꯨꯝꯊꯔꯛꯄ꯭ꯔꯥ ꯂꯩꯕ꯭ꯔꯥ ꯍꯥꯏꯕꯗꯨꯁꯨ ꯑꯩꯈꯣꯏꯅ ꯌꯦꯡꯒꯗꯕꯅꯤ ꯂꯥꯞꯅ ꯀꯔꯤꯒꯨꯝꯕ ꯊꯕꯛ ꯑꯁꯤ ꯂꯣꯏꯗ꯭ꯔꯤ ꯐꯥꯎꯕ ꯍꯟꯗꯛꯀ ꯀꯨꯝꯊꯔꯛꯂꯕ ꯅꯍꯥꯛ ꯀꯩꯗꯧꯅꯨꯡꯗ ꯑꯐꯕ ꯑꯣꯏꯒꯅꯤ ꯍꯥꯏꯕꯗꯤ ꯈꯜꯂꯨꯒꯅꯨ ꯀꯥꯈꯠꯂꯣ ꯆꯠꯂꯣ ꯍꯥꯏꯔꯒ ꯅꯣꯡꯃꯩꯗꯨꯅ ꯊꯥꯡ ꯄꯥꯟꯗꯤ ꯄꯥꯜꯍꯟꯗꯕꯤꯗ ꯃꯍꯥꯛꯅ ꯂꯦꯞꯂꯤꯕ ꯖꯒꯥ ꯑꯅꯛꯄꯗꯨꯗ ꯀꯥꯞ ꯆꯥꯎꯕꯁꯨ ꯈꯔꯒ ꯄꯪꯇꯛ ꯁꯨꯇꯛ ꯀꯩꯊꯦ ꯀꯩꯔꯨꯡꯕ ꯇꯧꯕꯅꯤ ꯅꯣꯡꯃꯩ ꯃꯃꯥꯡꯗꯨꯗ ꯃꯍꯥꯛꯇꯤ ꯌꯣꯡ ꯌꯥꯒꯣꯏ ꯁꯥꯕ ꯑꯣꯟꯕ ꯇꯥꯕꯅꯤ ꯀꯔꯤꯗꯤ ꯄꯥꯝꯕꯩ ꯂꯩ ꯄꯔꯞ ꯁꯤꯡ ꯂꯝꯕꯤ ꯑꯗꯨꯗ ꯃꯈꯨꯠꯇꯁꯨ ꯃꯩꯔꯥ ꯑꯃꯠꯇ ꯌꯥꯎꯗꯅ ꯁꯨꯠ ꯇꯧꯔꯒ ꯀꯥꯈꯠꯈ꯭ꯔꯦ ꯉꯥꯏꯍꯥꯛꯇꯪꯒꯤ ꯅꯨꯄꯥꯁꯤꯡꯗꯨ ꯆꯤꯡꯈꯣꯡꯗꯨꯗ ꯂꯩꯔꯝꯃꯤ ꯑꯗꯨꯕꯨ ꯁꯨꯝ ꯀꯥꯈꯠꯈꯤꯕꯗꯒꯤ ꯃꯈꯣꯏꯁꯨ ꯉꯁꯥꯏꯃꯈꯩ ꯅꯤꯄꯥ ꯊꯣꯛꯅ ꯊꯧꯅꯥ ꯐꯕ ꯁꯛꯇꯝ ꯎꯠꯂꯝꯕꯗꯣ ꯌꯥꯝꯅ ꯀꯤꯕꯒꯤ ꯃꯑꯣꯡꯗ ꯍꯥꯟꯕꯤ ꯇꯥꯟꯅꯗꯨꯅ ꯖꯔ ꯆꯦꯟꯊꯣꯛꯅꯈ꯭ꯔꯦ ꯂꯩꯔꯥꯏ ꯈꯨꯜꯇꯝ ꯃꯈꯨꯠꯇꯁꯨ ꯃꯩ ꯌꯥꯎꯗꯕꯅꯤꯅ ꯆꯩꯅꯥ ꯈꯨꯜ ꯑꯗꯨꯒ ꯃꯍꯥꯛ ꯀꯥꯔꯛꯂꯦ ꯃꯁꯤꯜꯗꯁꯨ ꯃꯐꯝ ꯑꯗꯨꯗ ꯂꯩꯒꯅꯤ ꯈꯟꯕꯗ ꯃꯤꯄꯥꯏꯗꯕꯗꯤ ꯉꯝꯗꯦ ꯁꯨꯝ ꯀꯥꯈꯠꯂꯛꯄꯒ ꯂꯣꯏꯅꯅ ꯉꯥꯏꯍꯥꯛꯀꯤ ꯃꯇꯨꯡꯗꯗꯤ ꯃꯍꯥꯛ ꯆꯤꯡꯊꯛꯇꯨ ꯌꯧꯔꯦ ꯑꯁꯤꯛꯄꯗꯨꯗ ꯃꯥꯒꯤ ꯈꯣꯜꯂꯥ ꯑꯗꯨꯗꯁꯨ ꯆꯪꯗꯦ ꯃꯁꯤ ꯑꯃꯗ ꯐꯝꯃꯒ ꯂꯩ ꯑꯗꯨꯒ ꯕꯦꯝꯅꯨ ꯍꯣꯏꯒꯤ ꯌꯨꯝ ꯑꯗꯣꯝꯗ ꯌꯦꯡꯂꯤꯕꯅꯤ ꯈꯨꯟꯒꯤ ꯃꯤꯌꯥꯝꯁꯤꯡ ꯂꯩꯕꯒꯨꯝ ꯃꯩꯔꯥ ꯃꯈꯨꯠꯇ ꯄꯥꯏꯅꯔꯒ ꯂꯩꯕꯒꯨꯝ
Madudagi mathang chanakraba male loinamak miyoisingdo bemno hoigi yom madu ihang hangaga leho mamita mabita na shumna soli higi thawai tabu hinglabadi haidana kanashu leijadrabam ba masagi yumda changjaruba ai iran ausikti leikai khul miyam mangda sopa haibado masu aina nangalam ayusibu kayamok yamna patraba mino mapa masa sina aibu kayagi mati minungsi upikiba Makoy khul sida laiba miyoy pumnamak atay di sagi sangakani minungsi haibado machit mata yawda si hairaga hingna kapling tunga shomdagi karigumba shro tauna singla ga chatpagi makol tari konjela do tabada ngasai makaya akiba poklamdaba chawba makirakle ngarangi do ningsingla mamai tapna leithoraka matamda kana gumbi makak masado phira masamla khangdaba shro singna magi JCB adugi marumda sangsin kibadu karano madudagi pakatpai kaibai magi khola manungududa chelak phachana thingjallaga laikre ningsha shuru sauna holi manungadudi pungsai sanalupa kaya mahakna haidok lambadudagi ashomdana Kunjela tu nipa singa tu nelep laga yeng libani singta kadomda nipa man hairi itaw tomba itaw ni mai kayang ko ni leiga turibano aidi singa shomda kui na bu ayu ore basu nang thiloya basu mai unselaga yeng bang manati dugane ayum da halagi manga hayam ngai to mandi asikidi ki kare nga sigin mis to mana itaw ai khoi gi akiba sibu phana banatro Tamgini pa apang masay ko ni puraga mafamasi da tabak to holibasi kanadilo mag hausik ti kani sukum tarak pagamlaroy hayeng oinay ko ni karalak ni yengasi changasilo mafamasi da ko ni lay bahong nadi si hairaga makoy shu mari mayumlom da changnaki numidang sidana magi kola adugi mapala somda isay ngang liwado hene na mayak siyang napukumtaw saklibani tawriba isay mayak aduso Karino haibang mayak amat loksimam kang majanati. Nana amuk suswantang na hing kapagi makoltay. Amuk suswantang na hing kapagi ni makoltarli. Tasing na mahakti mafamasira tamnay haiba dong arang digi kang labanina kiba na masyado laifang kang drabani. Maki burner ado amuk tagat li haidaga mga ngala do bukwala adugi manung maduda bungan ngalali. Sa katungan nga kang manati. Siyom na layringay. Masilda hingna kapla na magi kola adugi siyang pamtunga malayri badugi managda siyang silak lagal chak liyaki. Bakit pa na mahaksu Bernardo na managda tamnari hayraga nik na layri. Mamay do na tunga doon diyeng na. Tamasida kangawda na. Musin mo ba amakag matunglom dagi Jara haidana nung kalagli. Aduga magi tungmado niyamanak na mana pamli badugi maungda pamgalay. Aki pamugaloy na tungmado tiyin. Matamasidani mana tagali ba Bernardo full ang namutki. Mag namutalo ba sunati. Nuksisisilak na namutli sunati. Sidagi nung sa surama hulak pagi makultay. Sa umukon manati yamatak na Muli honman. Mamay di kari sulay thokti. Kari ko mamadi lay minari haibado di kalak labani ma. May kit adubo, magitum lari ba mafamado da machil ado da tam lari ba adubo makut iye tango to nalami. May kit ado tapay ba gani maki makut kuna masida su kutsa makak na tapay da napay silap. Masyado mamit manangorong kalaga kiba na mahak tinikli. Kayboy, mamay dong ufat lay tuklo matamdadi, kariso amuk lay ramdi. Matungado dahil yung iba sanalo pa singdukoy na matandat taro maroon mag-isreng hayo na makoltay. May kila do kilay hayraga, Bernardo amuk may hawali. Hiyat akwit pagani mapala syomda, magizye sibiya do ngarangi matawagom, lay bakwat kalaki pa. Nikpadaloy, Saga ni takani kangdi Bernardo hawali aduga magi torchlight at sungal na talaga
tumfam aduda sanglaga faijol supsilaga mamito koro koro ang iyeng nakalay. Matam na sayag asimaktadan. Kangawdana, makinapada sa tarkib. Ibong, ay bukan biyo. Apa masida siyan kalaklaban eh. Ay, Memno, nabi masa na tro. Pero pagtawaga, akiba aloy taduklam laga, kolagi tongdo haydok laga, talakang batamda. Maki siya sibiyadogi hit nganaktani, Memnogi, masadi I oro tara pagpiyam do lipagalan. Memno! Ay nagsang silapaga, Memno do kaplam badagi, maya ikikalaga, manguni yang anok silay. Adadagi tangga babikopta, sakta mo do kari kumamasum tok silag. Yun na, masyado pakatpoy lakpoy, damlaw na, malimlaymay da, uplong sila gatay. Siyom na matamdi hoki, matangin nung alakli. Mahak masyado, tarang nga matani ko, siyaw pa ako galakli ba. Ako iba da, iyeng lubada pungan nga lagalayam. Ngarang toki ba ng isang magpada, matanda sa pungkiyagi. Madudagi di mahak. Kana diyedana saba takpaga amata tawda biji sibi matakakakakri. Masyada aki baga saurang na baga supol. JCB start tokatlaga. Mahak na sana lupa ki yut kitabu mo fangki badugi manak paring aduda kro ay na kol. Madugadi karigo masahang laba kuman ba makag ulay tiyengway na mari kaya haklaga layram libado tenga. Kuwadugi nakawlasu karigong ba tabu macha makaksulay. Samda kumtarak lari hayraga, tabu masado bu hangtuk laga yengurabadi, thay nagi matamda, sena sanaramu manba pijol kara, tupsi laga pachana layam. Maduda sunatan, upina tongada ba, penat oy kung oy tauba, ani yamashi horam, fising ihan hal. Manamdabu kara kuy ng pumjal laga tambagi, lahing manamoy, kariw manam kara di chil. Tangga pamikopta maha saang kumalay badugi manak isang silay. Mahaki wakal dati masisyo sana lupa layrang gani hayba sinikali ba atay kariso kaldo ba tawdi. Madadagi ko ay na tilaga hangtok na nabukunay. Hangtok pa dati mahak ngamdri. Pero JCB matak pa duda kakalaga JCB ito na mo matak pom da kotal. Yot ki kugum da tawdi ubitin na tri hayba kamli. Madugidi mag kuwodubu mag ipang kalay riba domda JCB do tawraga insalaga tamla mag ihifam kolalay riba manumudud. Dugang ihaktang di kuwodu da mamayo musin mungay mahak muniging. Aying tumda bagini mamay mamit magsaliba do. Karibo ikaturiba, karibo daw katuriba da nakali. Aduga torak lari hayraga mafamadugi ako ibada patsi na taw kaya. Adubu masidagi henba atay kariso pangamli. Dubu hanaga managa ba ayong nungtil sidaso masada kitak kirom tau ba amading nasido ado magpawri. Saka sada kay karatunabu kwat palo silaraga di haydan kwat. Duga amog siyo makipakhan na iriba siyom dagi kanabo mamamamang muna yung pagi samil panglado na tungay niyeng tuwing. Matamoy di kali masaya asang matarang na to. Maduda na kaya ang udriba. Tayo nagimatam da sisinarang ba nang tawagi oy buluho. Amadi lay marin bisi na mga kisam da siba sanalik pang paring ang udriba. Madubi orang labadi maduso ay na mafamsana tangki kadaban. Adubo sing na simadi tunatim kaiba loyra ni hayraga masipupura ni hayraga ay makoy da kariso kangan na siyan kita bayaro. Siyong nakalaga, sumaksing nga dumadi faniyam na nasidik ko tawag. Arapa, layray kulgi kunjil dagi su, mana tawri ba do yin liban. Amuk su, nung may tang kapag ni kunjin do dagi, makoy na yeng sali, siyan kibang ngamlaroy hay bagi matako. Adubo, nung may na amumukablak bagi kunjil ta ba do da, sao bagi matamoy do di lumja bagong pawri. Maramdi, aki ba do kangan halali. Hay na balay, nung may makultara ba di, laitin maghapong mangamti, laitin chili hay na riban. Ado mag-uway na tukla barkanti. Nung may na amuk kapag pamatamdani, masada numay siya riba sa obso. Siyom na matamdi hoki,
mahak ngasi numidang ngasimadi phajana pothararagi tumlaragi kerabasu kina haidana pakhal manung adu sanglaga thongba thakba khara tawraraga mahak sai aduga yot kitabu malaraba sangraba kugi phibamdubu hangtoknanabadi kanno hotnaramani adubu hangtokpadi ngamde numidangi matamsida shomdasu lairai khuldasun tombana matau singduga khulgi madai oirap tauba bemnu hoigi thongal mapaduda hida khara puraklaga thak makoi tari ni pulari hayakli tombana ngasi sibu karagma pau khara taini angang imungda shumbada tungkiba angang do khanglaga urau tharau na kaplable hairin angang ama khaktanati angang kunmuki sang aduga karigumada imungda leiba matamda aki khangmangi haidana kongai masu yawi masibu singsi tengkhairakpadagi tawrakliba sao nipa amana mu hairakli nattida kadai deino daitao sing tengkhaiba sidi aikhoi awaba koknanaba natro masidagi adumna oirakpadi hongnadi asthok thaki wanida shumna makhoina su lairingai seraktan karigumba awba khonjela mataraki khonjela simak bemnuna laurakpagi khonjel nipa singado kari suhainadi changselagi yenglubasu tawdi makhoi nokfet taw makhoi yasida mapa masa khak leiba singaurap jalo laurak leiba sibana midanga bemnodi magi tumpham ka aduda phaijo phi loisan gena sanglubada phamungduda musin mui sangna kanaguma mahippaga leiramaduda khangna chenthorapani bema kanshu leitri sidinangi kada baba hausiktani hi phoribado mi sumale ayam kiri baba pare kari suki genoi bema haurakli sapong labani kari haiba baba bema seksinna laigadabani aikhoina khungi khunjingi su oire aduga singase tengkhaiba horakpagi mai phangba horaklabani kudu soyana makki thengnaramlagani kaino baba ku haibabo nupimsa singase khullasigi ningthaurelgi majaibi magi mongpham chingi kai haiba baba singasigi waridi aina loina makhangi adubu kulsigi kunja singi mafamda nongmata lirudi nangi nafamda sulidi akibaduna thumatlakani haidana baba na haibiribadubu karina masigi wari sebema hausik liba matang sadi nahak sak chathoknaba tawrasi aduga ngasidi nang potharani hairaga ipana nahaki phamangda sangani nathana tumma yaroi baba ayam kisalakadawre baba na hairiba singa sibu karino kanadini pimasa lahu sakumda natomna ta thamba yaroi si hairaga mapa masado sakum lomda sangkhiram shumna numidangi matam thengsilaklabada maksunga sidi pothananaba tumli nahan makai numit nini do tumaktrabanina kina mahak ngak hippaduda krok na khongoi tung khraboi saubududi matamasidi khangaudana kubodo kre tori aduga phuk launa manungdagi phakalakle kugi mayado kari thorakle thangba mikopta tina si manungda thalariba maingaldo phat aidana khakpan torchlight liam thalariba do kubodogi manungdagi khutcha tanauna mutak tawrabi taiphet taraba mukhak thorakli kumapala ta paiki matamasida tumlariba sawadi khangaudana magsu tumna phayup aduna makok phawu mathanda sanjakhi makuna sikhaladana aduga masi lengda khai nakhuk lamadu su tungki kubodogi manungdagi masado matat tatlarabi phiba mong mato mada makhomdo hangtoklaga thorakli nuga masado zara samjinkhibagum tawi mahai thoklakpagani makhoi singa sigya koibada numidang ahingsida kwa kayana kanna khonglakliba thangna mikopta khangaudi taibang miyoiba magumna taifet taraba yengbadadi hainadraba phibam mamada kudugi manakta liplaga lay
ꯑꯀꯣꯏꯕꯗꯨꯗ ꯃꯃꯤꯠꯇꯨꯅ ꯃꯨꯅ ꯌꯦꯡꯕꯒꯨꯝ ꯇꯧꯏ ꯆꯥꯎꯕꯗꯨꯗꯤ ꯐꯩꯖꯨꯞꯅ ꯈꯨꯝꯖꯤꯜꯂꯒ ꯇꯨꯝꯈꯤꯕꯗꯨꯅ ꯃꯥꯒꯤ ꯆꯦꯡ ꯂꯩꯕ ꯍꯥꯏꯕꯗꯨꯃꯗꯤ ꯑꯣꯏꯈ꯭ꯔꯕ ꯑꯣꯏꯔꯦꯀꯣ ꯃꯍꯥꯛꯄꯨ ꯂꯩꯔꯤꯕꯗꯨꯕꯨ ꯍꯟꯅ ꯌꯦꯡꯉꯝꯗꯗꯅ ꯇꯦꯟ ꯈꯜꯂꯤꯕ ꯈꯣꯂꯥꯒꯤ ꯊꯣꯡ ꯑꯗꯣꯝꯗ ꯊꯣꯛꯈ꯭ꯔꯤ ꯑꯗꯨꯒ ꯃꯐꯝ ꯑꯁꯤꯗꯒꯤ ꯍꯔꯥꯎ ꯊꯔꯥꯎꯅ ꯍꯦꯛꯇ ꯂꯥꯎ ꯈꯣꯡ ꯀꯞꯂꯗꯨꯅ ꯇꯥꯖꯔꯁꯅꯨ ꯈꯨꯟꯖꯥꯁꯤꯡ ꯑꯁꯤ ꯍꯥꯏꯕꯒꯤ ꯃꯇꯥꯒꯨꯝ ꯈꯨꯜ ꯑꯗꯣꯝꯗ ꯑꯣꯟꯁꯤꯟꯅ ꯆꯤꯡꯋꯥꯏꯗꯨꯗ ꯃꯈꯣꯡ ꯌꯥꯟꯊꯔꯒ ꯍꯧꯅ ꯂꯥꯎꯅ ꯀꯞꯂꯤ ꯈꯨꯜ ꯑꯁꯤꯗ ꯂꯩꯕ ꯃꯤꯑꯣꯏ ꯄꯨꯝꯅꯃꯛ ꯂꯣꯏꯅ ꯇꯥꯕꯅꯤ ꯑꯍꯤꯡꯒꯤ ꯃꯇꯝꯁꯤꯗ ꯀꯅꯥꯅꯣ ꯀꯞꯂꯛꯂꯤꯕꯁꯤꯕꯨ ꯍꯥꯏꯗꯅ ꯑꯗꯨꯕꯨ ꯈꯨꯟꯖꯥꯁꯤꯡ ꯑꯁꯤꯅꯗꯤ ꯕꯦꯝꯅꯨꯅ ꯀꯞꯄ ꯃꯥꯜꯂꯤꯗꯅ ꯃꯍꯩ ꯃꯌꯨꯝ ꯃꯌꯨꯝꯗ ꯍꯥꯏꯅꯔꯤ ꯃꯤꯀꯨꯞꯇ ꯀꯞꯅ ꯀꯞꯅ ꯑꯀꯤꯕꯒꯤ ꯃꯁꯛ ꯐꯪꯂꯔꯕꯤ ꯊꯋꯥꯏ ꯑꯗꯨ ꯆꯤꯡꯃꯥꯏꯗꯨꯗ ꯀꯨꯝꯊꯈ꯭ꯔꯦꯗꯣ ꯍꯦꯛꯇ ꯃꯍꯥꯛꯄꯨ ꯍꯥꯠꯂꯝꯗꯥꯏꯒꯤ ꯃꯇꯝꯗ ꯀꯟꯕꯤꯅꯕ ꯀꯅꯥ ꯂꯩꯇ꯭ꯔꯦꯗꯅ ꯅꯤꯡꯕ ꯀꯥꯏꯅ ꯀꯞꯄꯒꯤ ꯈꯨꯀꯞꯇꯨꯅꯤ ꯀꯞꯂꯔꯤꯕ ꯁꯣꯝꯗꯅ ꯊꯛ ꯊꯛ ꯅꯤꯛꯂꯤ ꯃꯥꯟꯖꯁꯨ ꯃꯆꯥꯅꯨꯄꯤ ꯑꯗꯨꯁꯨ ꯃꯃꯤꯠ ꯂꯥꯎꯊꯣꯛꯂꯒ ꯄꯥꯕ ꯍꯥꯏꯗꯅ ꯀꯞꯂꯔꯤꯕꯅꯤ ꯈꯨꯜ ꯑꯁꯤꯒꯤ ꯃꯤꯑꯣꯏ ꯄꯨꯝꯅꯃꯛ ꯃꯌꯨꯝꯗ ꯃꯍꯩ ꯂꯩꯅꯈꯤꯕꯅꯤ ꯈꯨꯟꯖꯤꯜ ꯌꯧꯁꯤꯜꯂꯛꯂꯤ ꯕꯦꯝꯅꯨ ꯍꯣꯏꯒꯤ ꯊꯣꯡꯒꯥꯜ ꯃꯄꯥꯗꯨ ꯌꯧꯁꯤꯜꯂꯛꯂꯤ ꯀꯞꯄꯒ ꯂꯥꯛꯂꯤꯕꯗꯨ ꯕꯦꯝꯃ ꯀꯔꯤꯁꯨ ꯇꯧꯔꯣꯏ ꯅꯪ ꯅꯈꯣꯟ ꯊꯣꯛꯀꯅꯨꯀꯣ ꯀꯤꯔꯕꯗꯤ ꯅꯃꯤꯠ ꯎꯏꯁꯤꯜꯂꯒ ꯂꯩꯌꯣ ꯀꯔꯤꯁꯨ ꯇꯧꯔꯣꯏ ꯄꯥꯕ ꯃꯩꯁꯤ ꯁꯦꯟꯅꯒꯦ ꯉꯥꯏꯍꯥꯛꯇꯪ ꯃꯣꯏ ꯊꯣꯡꯒꯥꯜꯗꯨꯗ ꯂꯦꯞꯄꯒ ꯌꯨꯝ ꯑꯗꯣꯝꯗ ꯑꯣꯟꯁꯤꯜꯂꯒ ꯀꯞꯄꯒꯤ ꯃꯑꯣꯡꯗ ꯇꯧꯔꯝꯃꯤ ꯃꯗꯨꯗꯒꯤꯗꯤ ꯃꯈꯣꯏꯒꯤ ꯌꯨꯝ ꯃꯄꯥꯗꯨ ꯂꯥꯜꯂꯒ ꯈꯨꯜ ꯃꯅꯨꯡ ꯑꯁꯣꯝꯗꯁꯨꯃꯛ ꯀꯞꯄꯒ ꯆꯪꯈꯤꯕꯒꯨꯝ ꯇꯧꯏ ꯃꯌꯥꯝꯗꯤ ꯃꯍꯩ ꯀꯔꯤꯅꯣꯅꯦ ꯕꯦꯝꯅꯨꯒꯤ ꯈꯣꯟꯖꯦꯜꯁꯨ ꯃꯥꯜꯂꯛꯇ꯭ꯔꯦꯅꯦ ꯀꯨꯏꯔꯒ ꯀꯅꯥ ꯑꯣꯏꯔꯕ ꯖꯥꯠꯅꯣ ꯍꯥꯏꯗꯅ ꯍꯥꯏꯅꯔꯤ ꯑꯗꯨꯕꯨ ꯑꯀꯤꯕꯗꯨꯅ ꯍꯦꯟꯃꯟꯈꯤꯕꯅ ꯃꯄꯥꯜ ꯊꯣꯛꯂꯒ ꯌꯦꯡꯅꯕꯗꯤ ꯑꯃꯠꯇ ꯌꯥꯎꯗꯦ ꯉꯥꯏꯍꯥꯛꯇꯤ ꯑꯗꯨꯃꯛ ꯑꯀꯣꯏꯕꯗꯨꯗ ꯆꯠꯅ ꯀꯞꯂꯝꯃꯤ ꯑꯗꯨꯒ ꯀꯔꯤꯁꯨ ꯊꯣꯏꯗꯣꯛꯄꯗꯤ ꯇꯧꯔꯝꯗ꯭ꯔꯒ ꯄꯨꯡꯒꯤ ꯈꯣꯟꯖꯦꯜ ꯑꯁꯣꯝꯗ ꯆꯪꯐꯝ ꯂꯩꯔꯤꯕ ꯑꯗꯣꯝ ꯌꯧꯔꯛꯄ ꯀꯥꯔꯗꯨꯗ ꯆꯞ ꯂꯦꯞꯈꯤ ꯋꯥꯏꯃꯨꯛꯁꯤ ꯉꯥꯁꯤꯡꯗꯣ ꯃꯍꯩ ꯇꯨꯝꯅꯗꯕꯅ ꯀꯣꯡꯒꯥꯏꯅꯤ ꯃꯗꯨꯗꯒꯤꯗꯤ ꯍꯧꯔꯛꯂꯤ ꯃꯈꯣꯏꯒꯤ ꯈꯨꯜ ꯑꯁꯤꯗ ꯍꯦꯛꯇ ꯑꯀꯤꯕꯒꯤ ꯃꯁꯛꯅꯤ ꯄꯤꯔꯛꯂꯤꯕ ꯃꯌꯥꯝꯁꯦ ꯁꯤꯛꯄꯤ ꯁꯪꯒꯨꯅ ꯀꯗꯥꯏꯋꯥꯏꯗꯒꯤꯅꯣ ꯈꯪꯗꯦ ꯍꯦꯛꯇ ꯌꯣꯡꯉꯩ ꯄꯥꯏꯁꯤꯜꯂꯛꯂꯒ ꯌꯨꯝꯁꯤꯡꯗꯨꯒꯤ ꯑꯀꯣꯏꯕ ꯁꯨꯃꯥꯡ ꯊꯤꯂꯣꯡꯗ ꯁꯤꯛ ꯂꯩꯗꯨꯅ ꯈꯣꯡꯉ ꯍꯦꯛꯇ ꯐꯛꯂꯥꯡꯗꯨꯅ ꯗꯣꯝ ꯍꯥꯏꯗꯨꯅ ꯐꯨꯖꯟꯅ ꯁꯤꯛꯄꯤꯒꯤ ꯅꯣꯡꯂꯩ ꯅꯨꯡꯁꯤꯠ ꯇꯧꯔꯛꯄꯒꯨꯝꯕ ꯇꯧꯔꯅꯤ ꯊꯣꯡ ꯊꯣꯡꯅꯥꯎ ꯈꯔ ꯀꯣꯝꯕ ꯏꯃꯨꯡꯗꯒꯗꯤ ꯁꯤꯛꯄꯤꯗꯨꯅ ꯊꯣꯝꯖꯤꯜꯂꯛꯂꯒ ꯍꯨꯠꯆꯜꯂꯒ ꯆꯪꯕ ꯌꯥꯎꯔꯦ ꯏꯃꯨꯡꯗꯨꯗ ꯂꯩꯔꯤꯕ ꯃꯤꯑꯣꯏꯁꯤꯡꯗꯤ ꯐꯤꯕꯝ ꯑꯃ ꯇꯥꯗ꯭ꯔꯕꯅꯤ ꯀꯣꯏꯆꯦꯟ ꯆꯦꯟꯅꯕ ꯅꯠꯇꯅ ꯊꯪꯅꯕ ꯃꯤꯀꯨꯞꯇ ꯁꯤꯛꯄꯤꯁꯤꯡ ꯑꯗꯣ ꯑꯃꯨꯛ ꯃꯐꯝ ꯈꯪꯗꯅ ꯆꯦꯡꯃꯥꯡ ꯂꯣꯏꯅꯃꯛ ꯃꯥꯡꯅꯈ꯭ꯔꯦ ꯑꯗꯨꯒ ꯑꯃꯨꯛ ꯍꯟꯗꯛꯇ ꯍꯜꯂꯛꯂꯤꯕ ꯈꯣꯟꯖꯦꯜ ꯑꯁꯤꯅ ꯅꯈꯣꯏ ꯀꯅꯥꯃꯠꯇ ꯍꯤꯡꯕ ꯌꯥꯔꯣꯏ ꯁꯤꯕꯗ ꯃꯇꯤꯛ ꯆꯥꯔꯕꯅꯤ ꯍꯥꯏꯗꯅ ꯂꯥꯎꯔꯛꯂꯤ ꯈꯣꯟꯖꯦꯜ ꯑꯁꯤ ꯌꯨꯝꯊꯣꯡ ꯈꯨꯗꯤꯡꯒꯤ ꯈꯣꯡꯖꯤꯟꯄꯥꯟꯗ ꯂꯦꯞꯂꯒ ꯏꯃꯨꯡ ꯑꯁꯣꯝꯗ ꯂꯥꯎꯁꯤꯜꯂꯛꯄꯒꯨꯝ ꯂꯣꯏꯅ ꯇꯥꯏ ꯁꯤꯃꯛꯅꯤ ꯕꯦꯝꯅꯨ ꯍꯣꯏꯒꯤ ꯏꯃꯨꯡꯗꯁꯨ ꯇꯧꯔꯛꯂꯤ ꯃꯄꯥꯒꯤ ꯃꯈꯨꯗꯥꯡꯗꯨ ꯆꯦꯠꯅ ꯄꯥꯏꯔꯒ ꯀꯤꯅ ꯅꯤꯛꯂꯤ ꯃꯄꯥꯗꯨꯅ ꯐꯃꯨꯡ ꯃꯁꯤꯗꯨꯗ ꯐꯝꯂꯒ ꯃꯆꯥꯅꯨꯄꯤꯒꯤ ꯃꯀꯣꯛꯇꯨ ꯅꯥꯟꯊꯕꯤꯔꯒ ꯃꯀꯣꯛ ꯊꯣꯛꯄ ꯌꯥꯗꯦ ꯏꯕꯦꯝꯃ ꯍꯥꯏꯗꯅ ꯊꯦꯝꯖꯤꯜꯂꯤ ꯁꯣꯝꯗꯗꯤ ꯆꯥꯎꯕꯗꯨꯗꯤ ꯀꯔꯤꯁꯨ ꯇꯧꯈꯤꯗ꯭ꯔꯦ ꯃꯥꯒꯤ ꯈꯣꯂꯥꯒꯤ ꯊꯣꯡ ꯑꯗꯨꯅ ꯁꯕꯥꯛ ꯐꯪꯏ ꯍꯥꯡꯗꯣꯛꯂꯒ ꯂꯩ ꯃꯅꯨꯡꯗꯨꯗ ꯊꯥꯜꯂꯤꯕ ꯃꯩꯁꯤꯡꯗꯤ ꯂꯣꯏꯅꯃꯛ ꯃꯨꯠꯈ꯭ꯔꯕꯅꯤ ꯃꯇꯝ ꯑꯁꯤꯃꯛꯇꯗ ꯑꯁꯣꯝꯗꯅ ꯑꯃꯨꯛ ꯀꯝꯗꯧꯔꯤꯕ ꯉꯁꯥꯏ ꯁꯤꯛꯄꯤꯅ ꯊꯣꯡ ꯈꯔ ꯆꯦꯠꯇꯕ ꯏꯃꯨꯡ ꯑꯃꯗ ꯊꯣꯡ ꯐꯥꯎꯁꯤꯜꯂꯒ ꯄꯥꯏꯁꯤꯜꯂꯛꯇꯨꯅ ꯏꯃꯨꯡꯗ ꯃꯈꯣꯏ ꯃꯌꯥꯝꯒ ꯀꯣꯏꯇꯥꯟ ꯇꯥꯟꯅꯈꯤꯕ ꯏꯃꯨꯡꯗꯨꯗꯅꯤ ꯀꯤꯅ ꯃꯈꯣꯏꯁꯤꯡꯗꯣ ꯀꯥ ꯑꯃꯗ ꯄꯨꯂꯞ ꯇꯥꯁꯤꯜꯂꯒ ꯂꯩ ꯃꯁꯤꯗ ꯃꯈꯣꯏꯒꯤ ꯌꯨꯝ ꯑꯗꯨꯒꯤ ꯃꯌꯥꯏ ꯀꯥꯗꯨꯃꯛꯇꯗ ꯀꯅꯥꯒꯨꯝꯕ ꯑꯃꯈꯛꯅ ꯃꯈꯣꯡ ꯁꯥꯡꯅ ꯇꯤꯡꯊꯣꯛꯂꯔꯦ ꯍꯥꯏꯔꯒ ꯁꯣꯟꯊꯥꯡꯅꯅ ꯀꯞꯄꯒꯨꯝ ꯇꯥꯔꯛꯂꯤ ꯌꯨꯝ ꯑꯁꯤ ꯑꯇꯩ ꯀꯅꯥꯒꯤ ꯌꯨꯝ ꯅꯠꯇꯦ ꯈꯨꯜ ꯑꯁꯤꯕꯨ ꯉꯥꯛꯄꯗꯒ ꯌꯥꯎꯖꯔꯤꯕ ꯃꯈꯨꯇꯝ ꯅꯣꯡꯃꯩ ꯄꯥꯏꯔꯒ ꯑꯐꯥꯎ ꯁꯥꯕ ꯃꯈꯣꯏ ꯃꯌꯥꯝꯒꯤ ꯃꯔꯛꯇꯒꯤ ꯑꯃ ꯇꯣꯝꯕ ꯃꯍꯥꯛꯀꯤ ꯌꯨꯝꯅꯤ ꯃꯈꯨꯠꯇꯨꯗ ꯅꯣꯡꯃꯩꯁꯨ ꯀꯣꯜꯂꯤ ꯃꯍꯥꯛ ꯂꯩꯔꯤꯕꯁꯤ ꯃꯥꯒꯤ ꯃꯆꯥꯅꯨꯄꯤ ꯑꯗꯨꯒ ꯃꯥꯒꯤ ꯂꯣꯏꯅꯕꯤ ꯃꯈꯣꯏ ꯑꯍꯨꯝ ꯇꯣꯝꯕꯗꯨ ꯈꯪꯍꯧꯗꯅ ꯅꯣꯡꯃꯩꯗꯨꯅ ꯃꯌꯥꯏ ꯀꯥꯗ ꯀꯞꯂꯤꯕꯗꯣꯝꯗ ꯗꯥꯡ ꯍꯥꯏꯗꯅ ꯀꯥꯞꯁꯤꯜꯂꯤ ꯀꯞꯂꯤꯕꯗꯣ ꯑꯃꯨꯛ ꯆꯞ ꯂꯦꯞꯈ꯭ꯔꯦ ꯅꯨꯄꯤ ꯑꯉꯥꯡꯁꯤꯒ ꯆꯦꯛꯁꯤꯟꯅ ꯃꯁꯤꯗ ꯂꯩꯌꯨ
ꯑꯌꯨꯛꯇ ꯌꯦꯡꯉꯨꯈꯤ ꯊꯣꯡꯅꯥꯎꯁꯨ ꯍꯣꯒꯥꯏꯔꯤꯕꯁꯤ ꯃꯁꯤ ꯑꯃꯨꯛꯇ ꯁꯦꯝꯖꯤꯟꯗꯕ ꯌꯥꯔꯣꯏꯗꯧꯔꯤ ꯅꯤꯄꯥ ꯊꯣꯛꯈ꯭ꯔꯒꯅꯨ ꯑꯩ ꯌꯥꯝꯅ ꯀꯤꯌꯦ ꯀꯔꯤꯒꯤ ꯀꯤꯔꯤꯕꯅꯣ ꯅꯃꯥꯡꯗ ꯃꯩ ꯊꯥꯜꯂꯤꯕꯁꯤꯗꯤ ꯊꯣꯡꯅꯥꯎꯁꯦ ꯁꯨꯝꯅ ꯁꯨꯝ ꯊꯝꯂꯕꯗꯤ ꯑꯩꯈꯣꯏ ꯐꯤꯕꯝ ꯆꯥꯔꯣꯏꯅꯦ ꯂꯥꯏꯅꯤꯡꯅ ꯁꯥꯐꯣꯡꯂꯛꯂꯤꯕꯁꯤ ꯁꯤ ꯍꯥꯏꯕꯒ ꯇꯞꯅ ꯇꯞꯅ ꯃꯈꯣꯏꯒꯤ ꯃꯌꯥꯏ ꯀꯥꯒꯤ ꯊꯣꯡꯅꯥꯎ ꯐꯥꯠꯂꯔꯤꯕꯗꯨ ꯃꯄꯥꯜ ꯑꯁꯣꯝꯗ ꯃꯗꯨꯒꯤ ꯃꯅꯥꯛ ꯆꯪꯁꯤꯜꯂꯛꯏ ꯊꯣꯡꯅꯥꯎꯗꯨꯗꯒꯤ ꯃꯍꯥꯛ ꯃꯉꯛꯇ ꯊꯤꯡꯗꯣꯛꯂꯒ ꯌꯦꯡꯉꯤ ꯀꯅꯥꯁꯨ ꯃꯄꯥꯜꯗ ꯂꯩꯇꯦ ꯃꯇꯝ ꯑꯁꯤꯗ ꯃꯃꯥꯏꯗꯨ ꯑꯃꯨꯛ ꯂꯩꯊꯣꯔꯛꯄ ꯃꯇꯝꯗ ꯃꯃꯥꯡꯃꯛꯇꯗ ꯃꯁꯝꯗꯨ ꯍꯦꯛꯇ ꯂꯨꯃꯥꯡꯗꯨꯗ ꯈꯣꯏ ꯁꯥꯡꯅ ꯊꯥꯗꯔꯔꯦ ꯍꯥꯏꯔꯒ ꯃꯉꯛꯇꯨ ꯄꯨꯔꯥ ꯅꯣꯟꯊꯔꯒ ꯇꯠꯀꯗꯕꯒꯤ ꯊꯔꯥꯛ ꯌꯥꯟꯕꯒꯨꯝꯅꯁꯨ ꯇꯧꯅ ꯂꯦꯞꯄꯒ ꯂꯩꯔꯝꯃꯤ ꯃꯈꯨꯠ ꯑꯅꯤꯃꯛꯇꯨꯅ ꯊꯥꯡꯒꯠꯂꯒ ꯏꯃꯥ ꯍꯥꯏꯗꯨꯅ ꯂꯥꯎꯈꯤ ꯄꯥꯏꯔꯤꯕ ꯅꯣꯡꯃꯩꯗꯨ ꯐꯥꯎ ꯊꯥꯗꯈꯤꯕꯅꯤ ꯊꯪꯅꯕ ꯃꯤꯀꯨꯞꯇ ꯃꯄꯨꯔꯣꯏꯕꯅ ꯂꯥꯎꯈꯤꯕꯗꯨꯗ ꯆꯦꯟꯊꯣꯛꯄꯗꯗꯤ ꯅꯣꯡꯃꯩꯗꯨ ꯈꯛ ꯇꯥꯔꯒ ꯂꯩꯔꯝꯃꯤ ꯃꯄꯨꯔꯣꯏꯕꯗꯤ ꯂꯩꯔꯝꯗ꯭ꯔꯤ ꯅꯤꯄꯥ ꯇꯥꯇꯣꯝꯕ ꯍꯥꯏꯅ ꯀꯧꯔꯒ ꯀꯞꯂꯤ ꯑꯉꯥꯡꯗꯨꯁꯨ ꯑꯣ ꯈꯣꯡꯒꯩ ꯀꯞꯂꯤ ꯌꯨꯝꯊꯪꯅꯕꯁꯤꯡꯅꯗꯤ ꯇꯥꯔꯤ ꯇꯣꯝꯕꯒꯤ ꯏꯃꯨꯡꯗ ꯀꯔꯤꯒꯨꯝꯕꯗꯤ ꯊꯣꯛꯈ꯭ꯔꯦ ꯍꯥꯏꯕꯗꯨ ꯑꯗꯨ ꯃꯈꯣꯏꯁꯨ ꯀꯤꯅꯕꯒꯤ ꯃꯌꯥꯏꯅ ꯌꯨꯝꯗꯒꯤ ꯃꯄꯥꯜ ꯊꯣꯛꯅꯔꯛꯈꯤ ꯃꯊꯪꯒꯤ ꯑꯌꯨꯛꯅꯤ ꯁꯣꯝꯗ ꯈꯣꯂꯥ ꯃꯅꯨꯡ ꯑꯗꯨꯗ ꯇꯨꯝꯂꯨꯔꯤꯕ ꯆꯥꯎꯕ ꯃꯍꯥꯛ ꯃꯤꯀꯞ ꯊꯣꯔꯛꯂꯦ ꯅꯨꯡꯁꯥꯅꯒ ꯁꯥꯔꯛꯄ ꯃꯇꯝ ꯑꯁꯤꯗ ꯐꯩꯖꯨꯞꯇꯨ ꯍꯦꯛ ꯍꯥꯡꯇꯣꯛꯄꯒ ꯈꯪꯄ꯭ꯔꯦꯛ ꯈꯪꯕꯅꯤ ꯃꯥꯒꯤ ꯈꯣꯂꯥꯒꯤ ꯊꯣꯡꯗꯨ ꯁꯕꯥꯛ ꯐꯪꯉꯦ ꯍꯥꯡꯇꯣꯛꯂꯒ ꯂꯩꯔꯝꯂꯤꯕꯗꯣ ꯑꯗꯨꯒ ꯃꯍꯥꯛꯅ ꯇꯨꯝꯂꯤꯕꯗꯨꯒꯤ ꯐꯃꯥꯡ ꯋꯥꯏꯗꯨꯗ ꯌꯦꯡꯂꯛꯄꯗ ꯍꯥꯡꯇꯣꯛꯂꯒ ꯂꯩꯔꯝꯂꯦ ꯀꯨꯗꯣ ꯃꯍꯥꯛꯅ ꯌꯣꯠꯀꯤ ꯇꯥꯕꯨ ꯑꯁꯥꯡꯕꯅꯤ ꯈꯜꯂꯨꯕꯗꯣ ꯍꯩꯃꯥ ꯍꯥꯏꯗꯨꯅ ꯀꯤꯅ ꯄꯥꯈꯠꯅ ꯃꯍꯥꯛ ꯑꯗꯣ ꯐꯟ ꯆꯣꯡꯊꯩ ꯃꯗꯨꯗꯒꯤꯗꯤ ꯃꯄꯥꯜ ꯑꯁꯣꯝꯗ ꯊꯣꯔꯛꯂꯒ ꯈꯨꯜꯅ ꯁꯣꯝꯗ ꯃꯍꯥꯛ ꯌꯦꯡꯕꯅꯤ ꯂꯩꯔꯥꯏꯈꯣꯜꯗ ꯕꯦꯝꯅꯨꯁꯨ ꯉꯁꯥꯏꯗꯒꯤ ꯆꯥꯎꯕꯕꯨ ꯍꯧꯒꯠꯂꯛꯄ ꯉꯥꯏꯔꯝꯕꯅꯤ ꯁꯨꯃꯥꯡꯗꯨꯗ ꯂꯦꯞꯄꯒ ꯆꯥꯎꯕꯅ ꯆꯤꯡꯗꯨꯒꯤ ꯆꯤꯡꯃꯥꯏ ꯊꯣꯛꯂꯛꯂꯒ ꯂꯦꯞꯄꯛꯄꯗꯨꯗ ꯃꯍꯥꯛ ꯏꯪꯒꯤꯠ ꯇꯧꯔꯦ ꯂꯥꯛꯂꯣ ꯊꯨꯅ ꯂꯥꯛꯂꯣ ꯍꯥꯏꯕꯒꯤ ꯃꯇꯥꯕ ꯆꯥꯎꯕꯁꯨ ꯃꯐꯝ ꯑꯁꯤ ꯊꯥꯗꯣꯛꯅꯤꯡ ꯂꯩꯕꯅꯤꯅ ꯂꯥꯛꯂꯣ ꯍꯥꯏꯔꯤꯕꯗꯣ ꯃꯍꯥꯛꯁꯨ ꯈꯨꯗꯣꯡ ꯆꯥꯔꯒꯅꯤ ꯂꯥꯛꯂꯣ ꯍꯥꯏꯕ ꯑꯣꯏꯅꯤꯡꯗꯅ ꯃꯁꯥꯗ ꯀꯔꯤꯁꯨ ꯌꯥꯎꯗꯕꯤꯗ ꯗꯣꯡ ꯍꯥꯏꯗꯅ ꯆꯤꯡꯗꯨꯗꯒꯤ ꯆꯦꯟꯊꯈ꯭ꯔꯦ ꯃꯍꯥꯛꯅ ꯆꯦꯟꯊꯕꯒ ꯀꯔꯤꯒꯨꯝꯕ ꯁꯥꯃꯤꯜ ꯈꯔꯗꯤꯃꯛ ꯐꯪꯉꯤ ꯍꯥꯟꯅꯒ ꯃꯥꯟꯅꯗꯕ ꯃꯇꯨꯡ ꯑꯁꯣꯝꯗꯁꯨ ꯃꯤꯑꯣꯏ ꯑꯃ ꯆꯦꯟꯊꯔꯛꯄꯒꯤ ꯃꯑꯣꯡꯗ ꯑꯗꯨꯕꯨ ꯃꯍꯥꯛ ꯃꯗꯨ ꯍꯟꯅ ꯌꯦꯡꯂꯨꯗꯦ ꯂꯩꯔꯥꯏꯈꯣꯜꯗ ꯌꯧꯔꯦ ꯕꯦꯝꯅꯨꯒꯤ ꯃꯅꯥꯛ ꯆꯪꯕ ꯃꯇꯝꯗ ꯕꯦꯝꯅꯨꯅ ꯏꯕꯨꯡ ꯌꯥꯝꯅ ꯊꯨꯅ ꯈꯨꯜ ꯑꯁꯤ ꯊꯥꯗꯣꯛꯂꯒ ꯆꯠꯂꯣ ꯅꯠꯇ꯭ꯔꯕꯗꯤ ꯁꯣꯏꯗꯅ ꯐꯤꯕꯝ ꯆꯥꯔꯔꯣꯏ ꯉꯔꯥꯡ ꯈꯨꯜ ꯑꯁꯤꯗꯁꯨ ꯑꯁꯨꯛꯀꯤ ꯃꯇꯤꯛ ꯇꯝꯅꯩ ꯆꯥꯎꯕꯁꯨ ꯈꯪꯂꯦ ꯃꯍꯥꯛꯅ ꯄꯨꯁꯜꯂꯛꯈꯤꯕꯗꯨꯁꯨ ꯃꯈꯨꯝ ꯍꯥꯡꯗꯣꯛꯂꯒ ꯂꯩꯔꯝꯕꯗꯨꯗ ꯁꯣꯏꯗꯅ ꯇꯝꯅꯕꯗꯨ ꯃꯍꯥꯛꯀꯤ ꯃꯅꯥꯛꯇꯁꯨ ꯃꯍꯥꯛ ꯇꯨꯝꯂꯤꯕ ꯈꯣꯜꯂꯥ ꯃꯅꯨꯡꯗ ꯐꯥꯎꯕ ꯇꯝꯅꯔꯤꯃꯤ ꯍꯥꯏꯕꯗꯨ ꯃꯗꯨꯗꯒꯤꯗꯤ ꯃꯍꯥꯛ ꯉꯔꯥꯡ ꯊꯣꯛꯈꯤꯕꯁꯤꯡ ꯑꯗꯨ ꯂꯤꯔꯤ ꯃꯗꯨ ꯇꯥꯔꯨꯕꯗ ꯁ꯭ꯋꯥꯏ ꯂꯥꯎꯕꯅꯤ ꯕꯦꯝꯅꯨꯗꯤ ꯏꯃꯨꯡꯗ ꯀꯧꯁꯤꯜꯂꯛꯂꯦ ꯍꯥꯏꯔꯒ ꯃꯄꯥ ꯃꯥꯟꯖꯒꯤ ꯃꯐꯝꯗꯁꯨ ꯂꯤꯔꯤ ꯃꯥꯟꯖꯅ ꯏꯕꯨꯡꯉꯣ ꯁꯣꯏꯔꯦꯗꯅ ꯇꯧꯔꯤꯁꯤꯗꯤ ꯅꯪꯅ ꯐꯪꯂꯨꯔꯤꯕꯗꯨꯗꯤ ꯀꯨꯅꯤꯅꯦ ꯃꯗꯨꯒꯤ ꯀꯨꯗꯨ ꯅꯪꯅ ꯀꯣꯠꯊꯠꯂꯛꯂꯨꯕꯗꯒꯤ ꯄꯨꯝꯅꯃꯛ ꯊꯣꯛꯂꯛꯄꯅꯤ ꯏꯕꯨꯡꯉꯣ ꯈꯨꯜ ꯑꯁꯤꯗ ꯀꯅꯥꯁꯨ ꯂꯩꯕ ꯉꯝꯂꯔꯣꯏ ꯀꯔꯤꯅꯣ ꯇꯧꯗꯣꯔꯤꯕꯁꯤꯕꯨ ꯊꯥꯗꯣꯛꯂꯒ ꯆꯠꯄꯁꯨ ꯉꯝꯈꯤꯒꯗꯣꯔꯤꯕ꯭ꯔꯥ ꯇꯧꯔꯤꯁꯦ ꯈꯨꯔꯥꯅ ꯍꯥꯏꯕꯤꯔꯤꯕꯗꯨ ꯀꯩꯅꯣ ꯉꯔꯥꯡ ꯈꯨꯜ ꯑꯁꯤꯗ ꯊꯣꯛꯈꯤꯕꯗꯨꯁꯨ ꯃꯤꯁꯤ ꯃꯤꯅꯥ ꯌꯥꯎꯔꯤꯕꯗꯨꯒꯤ ꯃꯔꯝꯗꯁꯨ ꯇꯝꯃꯤ ꯅꯣꯡꯉꯥꯜꯂꯛꯄꯗ ꯇꯣꯝꯕ ꯃꯁꯥꯃꯛꯀꯤ ꯊꯣꯡꯒꯥꯜ ꯑꯗꯨꯗ ꯐꯤꯕꯝ ꯃꯑꯣꯡ ꯆꯥꯗꯅ ꯃꯁꯥꯗꯣ ꯆꯤꯡꯊꯦꯛꯂꯒ ꯁꯤꯕꯒꯤ ꯃꯑꯣꯡ ꯇꯧꯔꯝꯃꯤ ꯑꯗꯨꯕꯨ ꯃꯃꯤꯠ ꯑꯗꯨꯅꯗꯤ ꯌꯥꯝꯅ ꯑꯀꯤꯕ ꯁꯛꯇꯝ ꯌꯦꯡꯈꯤꯕꯒꯤ ꯐꯤꯕꯝꯗꯨꯅꯤ ꯁꯛꯇꯤꯡ ꯇꯤꯡꯅ ꯂꯩꯔꯝꯂꯤꯕ ꯃꯃꯥꯏꯒꯗꯣ ꯁꯨꯛꯇꯛ ꯃꯌꯥꯒꯗꯣ ꯃꯔꯩ ꯁꯥꯡꯅ ꯇꯤꯡꯊꯣꯛꯂꯒ ꯑꯗꯨꯒ ꯍꯧꯖꯤꯛ ꯃꯥꯟꯖꯅ ꯋꯥꯔꯤ ꯂꯤꯈꯣꯜ ꯈꯔ ꯂꯤꯕ ꯍꯧꯔꯛꯂꯤ ꯆꯥꯎꯕꯒꯤ ꯃꯐꯝꯗ ꯁꯨꯃꯨꯟꯅ ꯌꯦꯡꯅ ꯏꯕꯨꯡꯉꯣ ꯆꯥꯎꯕ ꯉꯁꯤꯗꯒꯤ ꯆꯍꯤ ꯀꯌꯥꯒꯤ ꯃꯃꯥꯡꯒꯤ ꯋꯥꯔꯤꯅꯤ ꯃꯁꯤ ꯈꯨꯜꯒꯤ ꯑꯍꯜ ꯂꯃꯟꯒꯤ ꯁꯨꯊꯥꯡꯗꯒꯤ ꯑꯩꯅ ꯐꯥꯎꯕ ꯈꯪꯕ ꯉꯝꯕꯅꯤ ꯈꯨꯜ ꯑꯁꯤꯗ ꯅꯤꯡꯊꯧ ꯄꯥꯂꯤꯡ ꯍꯥꯏꯗꯅ ꯑꯃ ꯂꯩꯔꯝꯃꯤ ꯄꯥꯂꯤꯡꯅ ꯌꯥꯝꯅ ꯄꯥꯂꯤꯡꯅ ꯈꯨꯜ ꯑꯁꯤ ꯄꯥꯜꯂꯝꯃꯤ ꯃꯥꯒꯤ ꯅꯥꯏꯇꯣꯝ ꯄꯣꯛꯆꯕꯤ ꯃꯆꯥ ꯏꯕꯦꯝꯃ ꯑꯃꯁꯨ ꯌꯥꯎꯔꯝꯃꯤ ꯃꯆꯥꯗꯨꯒꯤ ꯃꯃꯤꯡꯅ ꯁꯤꯡꯅꯨ ꯍꯥꯏꯗꯅ ꯀꯧꯏ ꯃꯍꯥꯛꯀꯤ ꯃꯣꯡꯐꯝꯅꯤ ꯆꯤꯡ ꯑꯗꯨꯒ ꯏꯕꯨꯡꯉꯣ ꯃꯁꯤꯒꯤ ꯋꯥꯔꯤ ꯃꯄꯨꯡ ꯑꯣꯏꯕꯗꯤ ꯍꯧꯖꯤꯛ ꯂꯤꯕꯒꯤ ꯃꯇꯝ ꯅꯠꯇꯦ ꯕꯦꯝꯃ ꯅꯕꯨꯡ ꯑꯁꯤꯅ ꯈꯨꯜꯁꯤ ꯊꯥꯗꯣꯛꯂꯒ ꯆꯠꯈꯤꯗꯧꯔꯤꯉꯩꯁꯤꯗ ꯅꯪꯁꯨ ꯇꯨꯡ ꯏꯟꯈ꯭ꯔꯣ ꯏꯄꯥꯝꯆꯥ
ꯑꯩꯒꯤ ꯏꯆꯥꯅꯨꯄꯤꯁꯦ ꯅꯪꯒꯤ ꯅꯐꯝꯗ ꯁꯤꯟꯅꯔꯕꯅꯤ ꯅꯍꯥꯛꯅ ꯃꯇꯝ ꯆꯨꯞꯄꯗ ꯁꯦꯟꯅꯕꯤꯗꯨꯅ ꯊꯝꯕꯤꯌꯨ ꯅꯍꯥꯛꯀꯤ ꯅꯐꯝꯗ ꯏꯄꯥꯅ ꯁꯤꯟꯅꯔꯕꯅꯤ ꯁꯤ ꯍꯥꯏꯔꯒ ꯃꯆꯥꯅꯨꯄꯤꯒꯤ ꯃꯈꯨꯠꯇꯣ ꯆꯥꯎꯕꯒꯤ ꯃꯈꯨꯠꯇ ꯁꯤꯟꯅꯔꯦ ꯄꯥꯕꯅ ꯍꯥꯏꯔꯤꯕꯗꯨꯕꯨ ꯀꯔꯤꯅꯣ ꯆꯠꯄ ꯇꯥꯔꯕꯁꯨ ꯄꯥꯕ ꯌꯥꯎꯒꯗꯕꯅꯤ ꯄꯥꯕ ꯌꯥꯎꯗ꯭ꯔꯕꯗꯤ ꯌꯥꯔꯣꯏ ꯕꯦꯝꯃ ꯏꯄꯥꯗꯤ ꯃꯐꯝ ꯑꯁꯤꯗ ꯂꯩꯍꯧꯔꯒꯦ ꯈꯨꯜ ꯑꯁꯤꯗ ꯊꯣꯛꯀꯗꯧꯔꯤꯕ ꯄꯨꯝꯅꯃꯛ ꯏꯄꯥ ꯃꯌꯨꯝ ꯌꯥꯔꯒꯦ ꯁꯤꯔꯕꯁꯨ ꯏꯄꯥꯒꯤ ꯃꯐꯝꯗꯤ ꯃꯐꯝ ꯑꯁꯤꯗ ꯑꯣꯏꯅꯤꯡꯉꯤ ꯆꯥꯎꯕꯅꯁꯨ ꯈꯨꯔꯥ ꯑꯗꯨ ꯅꯠꯇꯦ ꯍꯧꯖꯤꯛ ꯈꯨꯔꯥ ꯁꯤꯕ ꯌꯥꯕ ꯅꯠꯇꯦ ꯑꯩꯈꯣꯏ ꯂꯣꯏꯅꯔꯒ ꯈꯣꯏꯌꯨꯝ ꯆꯠꯈ꯭ꯔꯁꯤ ꯀꯥꯟꯅꯗꯦ ꯕꯦꯝꯅꯨ ꯄꯨꯒꯗꯕ ꯄꯣꯠ ꯆꯩ ꯈꯔ ꯌꯣꯝꯁꯜꯂꯣ ꯊꯤꯟꯊꯕ ꯀꯥꯟꯅꯔꯣꯏ ꯁꯣꯝꯅ ꯂꯩꯔꯤꯉꯩ ꯈꯪꯍꯧꯗꯅ ꯃꯈꯣꯏꯒꯤ ꯆꯤꯡꯌꯥꯡ ꯆꯤꯡꯃꯥꯏ ꯄꯔꯦꯡ ꯑꯁꯤꯗ ꯍꯨ ꯂꯥꯎꯅ ꯅꯨꯡꯁꯤꯠ ꯍꯦꯛꯇ ꯀꯅꯥꯒꯨꯝꯕ ꯍꯤꯡꯁꯥ ꯌꯥꯏꯇꯝ ꯑꯃꯅ ꯅꯤꯡꯁꯥ ꯁꯣꯔ ꯀꯥꯝꯁꯤꯜꯂꯛꯄꯒꯤ ꯃꯑꯣꯡꯗ ꯑꯁꯣꯝꯁꯦ ꯁꯤꯕꯤꯅ ꯀꯣꯠꯂꯔꯤꯕ ꯆꯤꯡꯃꯥꯏ ꯁꯣꯝꯗꯒꯤꯅꯤ ꯑꯁꯣꯝꯗ ꯀꯟꯅ ꯁꯤꯠꯆꯜꯂꯛꯂꯤꯕ ꯆꯤꯡꯃꯥꯏꯁꯤꯗ ꯁꯤꯠꯂꯤꯕ ꯎ ꯋꯥ ꯇꯦꯛꯊꯕꯁꯨ ꯌꯥꯎꯔꯤ ꯑꯗꯨꯒ ꯌꯨꯝꯒꯥꯁꯦ ꯍꯨꯝꯒꯗꯕꯒꯤ ꯃꯑꯣꯡꯗꯅꯤ ꯇꯧꯔꯤꯕ ꯌꯨꯝꯒꯤ ꯃꯄꯥꯜꯗ ꯀꯅꯥꯒꯨꯝꯕꯅ ꯊꯣꯛꯅꯕ ꯉꯝꯗꯕꯒꯤ ꯃꯑꯣꯡꯗ ꯂꯦꯞꯇꯦ ꯅꯨꯡꯁꯤꯠ ꯑꯗꯨꯁꯨ ꯍꯥꯏꯗꯨꯅ ꯑꯗꯨꯃꯛ ꯁꯤꯠꯂꯤ ꯈꯥ ꯄꯥꯡꯕ ꯁꯣꯝꯗꯅꯤ ꯑꯋꯥꯡ ꯄꯥꯡꯕ ꯁꯣꯝꯗꯒꯤ ꯁꯤꯊꯔꯛꯂꯤꯕ ꯅꯨꯡꯁꯤꯠꯁꯦ ꯑꯁꯨꯛꯀꯤ ꯃꯇꯤꯛ ꯀꯜꯂꯤ ꯕꯦꯝꯃ ꯀꯝꯗꯧꯅꯤ ꯁꯤꯗꯤ ꯇꯧꯔꯛꯂꯤꯕꯁꯤ ꯎꯔꯕ꯭ꯔꯥ ꯏꯕꯨꯡꯉꯣ ꯏꯕꯦꯝꯃ ꯅꯪ ꯄꯣꯠ ꯆꯩꯁꯤꯡ ꯄꯨꯒꯗꯕ ꯄꯨꯔꯣ ꯑꯗꯨꯒ ꯂꯥꯛꯑꯣ ꯏꯄꯥꯅ ꯅꯈꯣꯏ ꯈꯨꯜꯁꯤꯗꯒꯤ ꯊꯣꯛꯈꯤꯕ ꯌꯥꯅꯕ ꯂꯝꯕꯤꯈꯛ ꯃꯗꯨ ꯐꯥꯎꯕ ꯊꯤꯟꯕꯤꯔꯒꯦ ꯅꯠꯇꯦ ꯄꯥꯕꯒ ꯂꯣꯏꯅꯔꯒ ꯆꯠꯀꯅꯤ ꯄꯥꯕꯅ ꯆꯠꯇ꯭ꯔꯕꯗꯤ ꯑꯩꯁꯨ ꯃꯐꯝꯁꯤꯗ ꯂꯩꯍꯧꯒꯅꯤ ꯑꯩꯁꯨ ꯆꯠꯄ ꯉꯝꯂꯣꯏ ꯆꯥꯎꯕꯅꯁꯨ ꯈꯨꯔꯥ ꯑꯩꯈꯣꯏ ꯄꯨꯟꯅ ꯆꯠꯂꯁꯤ ꯈꯨꯔꯥ ꯂꯩꯕꯤꯍꯧꯒꯅꯨ ꯂꯥꯛꯑꯣ ꯑꯩꯅ ꯂꯝꯖꯤꯡꯂꯒꯦ ꯑꯗꯨꯗꯤ ꯁꯤ ꯍꯥꯏꯔꯒ ꯊꯣꯡꯗꯣ ꯍꯥꯡꯗꯣꯛꯏ ꯃꯗꯨꯒꯗꯤ ꯁꯨꯃꯥꯡꯗꯨꯗ ꯍꯦꯛꯇ ꯅꯨꯡꯁꯤꯠꯅ ꯍꯨꯝꯗꯨꯅ ꯁꯤꯠꯂꯔꯤꯕ ꯎꯔꯨ ꯂꯩꯕ ꯀꯣꯡꯒꯥꯏꯁꯨ ꯌꯥꯎꯏ ꯃꯗꯨ ꯎꯕꯗ ꯎꯔꯥꯎ ꯊꯔꯥꯎꯅ ꯁꯣꯝꯗ ꯈꯨꯟꯖꯥꯁꯤꯡꯁꯨ ꯂꯩꯕ ꯉꯝꯅꯗꯕꯗꯒꯤ ꯀꯞꯅꯔꯤ ꯑꯗꯨꯕꯨ ꯑꯃꯅ ꯀꯞꯂꯥꯎ ꯂꯥꯎꯕ ꯑꯃꯅ ꯇꯥꯟꯅꯗꯦ ꯅꯨꯡꯁꯤꯠꯇꯨꯅ ꯃꯔꯝ ꯑꯣꯏꯔꯒ ꯃꯃꯥꯡ ꯊꯥꯅ ꯃꯄꯥ ꯏꯕꯨꯡꯉꯣ ꯃꯥꯟꯖꯅ ꯃꯈꯨꯠ ꯑꯗꯨ ꯁꯝꯃꯤ ꯃꯆꯥꯅꯨꯄꯤ ꯕꯦꯝꯅꯨꯅ ꯑꯃꯨꯛ ꯆꯥꯎꯕꯗꯨ ꯃꯈꯨꯠ ꯁꯝꯃꯤ ꯕꯦꯝꯅꯨꯅ ꯃꯌꯥꯏꯗꯨꯗ ꯃꯌꯣꯝꯗꯨ ꯄꯨꯔꯒ ꯇꯞꯅ ꯃꯪꯒꯣꯜꯗꯒꯤ ꯀꯨꯝꯊꯔꯛꯂꯤ ꯁꯦꯠꯂꯤꯕ ꯃꯐꯤ ꯃꯔꯨ ꯍꯦꯛꯇ ꯕꯔꯪ ꯍꯥꯏꯗꯨꯅ ꯅꯨꯡꯁꯤꯠꯇꯅ ꯍꯣꯝꯗꯣꯛꯀꯗꯕꯒꯤ ꯇꯧꯕꯅꯤ ꯈꯣꯡꯐꯝ ꯐꯥꯎ ꯌꯥꯝꯅ ꯋꯥꯅ ꯁꯨꯃꯥꯡ ꯑꯗꯨ ꯐꯥꯎꯗꯤ ꯀꯨꯝꯊꯔꯛꯂꯤ ꯏꯪꯒꯤꯠ ꯇꯧꯅꯔꯤ ꯃꯈꯨꯠ ꯅꯥꯝꯃꯅ ꯋꯥꯗꯤ ꯉꯥꯡꯅꯕ ꯉꯝꯗ꯭ꯔꯕꯅꯤꯅ ꯌꯥꯝꯅ ꯋꯥꯅ ꯍꯣꯠꯅꯔꯗꯨꯅ ꯅꯝꯐꯨ ꯁꯥꯐꯨꯗ ꯃꯈꯣꯏꯒꯤ ꯊꯣꯡꯒꯥꯜ ꯑꯗꯨ ꯐꯥꯎꯕꯗꯤ ꯊꯣꯔꯛꯂꯤ ꯃꯁꯤꯗ ꯆꯥꯎꯕ ꯃꯃꯤꯠ ꯑꯗꯨ ꯍꯥꯏꯔꯞ ꯂꯩꯔꯒ ꯃꯥꯅ ꯖꯦꯁꯤꯕꯤ ꯀꯣꯠꯂꯝꯂꯤꯕ ꯆꯤꯡꯃꯥꯏꯗ ꯌꯦꯡꯂꯨꯕꯗꯗꯤ ꯏꯐꯣꯡ ꯐꯣꯡꯅ ꯑꯀꯤꯕ ꯐꯪꯗ꯭ꯔꯕꯤ ꯐꯤꯕꯝ ꯑꯃꯗ ꯅꯨꯄꯤꯔ ꯀꯔꯤꯅꯣ ꯈꯪꯗꯕ ꯁꯕꯥꯟ ꯑꯃꯗ ꯆꯤꯡꯃꯥꯏꯗꯨꯗ ꯂꯦꯞꯂꯒ ꯃꯈꯣꯏꯔꯣꯝꯗ ꯑꯣꯟꯁꯤꯜꯂꯛꯄꯒꯨꯝ ꯑꯣꯏ ꯃꯗꯨꯗꯒꯤꯗꯤ ꯆꯥꯎꯕ ꯃꯁꯥꯗꯣ ꯍꯥꯟꯅꯒ ꯃꯥꯟꯅꯗꯕ ꯀꯔꯤꯒꯨꯝꯕ ꯑꯀꯤ ꯄꯥꯈꯠꯄꯗꯨꯅ ꯊꯨꯝꯍꯠꯈ꯭ꯔꯦ ꯕꯦꯝꯅꯨꯒꯤ ꯃꯈꯨꯠꯇ ꯊꯥꯗꯣꯛꯂꯝꯂꯒ ꯍꯥꯏꯗꯨꯅ ꯂꯥꯎꯅ ꯃꯍꯥꯛ ꯃꯃꯥꯡ ꯄꯥꯡꯅ ꯆꯤꯡꯈꯠꯅꯕ ꯍꯣꯠꯅꯩ ꯃꯗꯨ ꯄꯨꯝꯅꯃꯛ ꯈꯪꯗꯔꯗꯨꯅ ꯇꯥꯞ ꯂꯥꯎꯅ ꯃꯥꯟꯖꯅ ꯆꯥꯎꯕꯒꯤ ꯃꯈꯨꯠꯇ ꯐꯥꯏ ꯑꯗꯨꯒ ꯏꯪꯒꯤꯠ ꯄꯤꯔꯤ ꯃꯉꯛ ꯑꯗꯨ ꯍꯥꯏꯔꯒ ꯃꯗꯨꯝꯅ ꯇꯧꯒꯅꯨ ꯍꯥꯏꯗꯅ ꯍꯧꯖꯤꯛꯇꯤ ꯕꯦꯝꯅꯨꯅ ꯃꯅꯤꯡ ꯊꯪꯂꯤ ꯆꯥꯎꯕꯗꯨꯗ ꯏꯪꯒꯤꯠ ꯄꯤꯔꯤ ꯃꯥꯟꯖꯅ ꯑꯁꯣꯝ ꯀꯨꯝꯊꯈ꯭ꯔꯣ ꯍꯥꯏꯗꯅ ꯍꯦꯛ ꯀꯨꯝꯊꯕ ꯍꯧꯔꯛꯄꯒꯅꯤ ꯊꯥꯡ ꯍꯥꯏꯗꯨꯅ ꯅꯣꯡꯃꯩꯅ ꯀꯥꯞꯂꯛꯈꯤ ꯃꯥꯅꯤ ꯃꯈꯣꯏ ꯈꯨꯜ ꯑꯁꯤꯒꯤ ꯈꯨꯟꯉꯥꯛꯄ ꯂꯩꯔꯤꯕ ꯃꯤꯑꯣꯏꯁꯤꯡ ꯑꯗꯨꯅ ꯃꯈꯣꯏꯅ ꯅꯣꯡꯃꯩꯅ ꯂꯨꯝꯃꯒ ꯀꯥꯞꯂꯛꯂꯤꯕꯅꯤ ꯆꯠꯈꯤꯕ ꯌꯥꯔꯣꯏ ꯍꯥꯏꯕꯒꯤ ꯃꯇꯥꯒꯨꯝ ꯑꯗꯨꯕꯨ ꯃꯈꯣꯏ ꯅꯣꯡꯃꯩꯅ ꯀꯥꯞꯂꯛꯄꯗꯨ ꯅꯠꯇꯅ ꯃꯅꯥꯛ ꯑꯁꯤꯗ ꯌꯧꯁꯤꯜꯂꯛꯄꯗꯤ ꯉꯝꯗꯦ ꯑꯗꯨꯕꯨ ꯉꯛꯂꯤꯕꯗꯤ ꯅꯨꯡꯁꯤꯠ ꯑꯗꯨꯅ ꯀꯟꯕꯒꯤ ꯃꯌꯥꯏꯅ ꯀꯥꯞꯂꯛꯂꯤꯕ ꯅꯣꯡꯃꯩ ꯃꯔꯨ ꯑꯗꯨꯅꯗꯤ ꯃꯈꯣꯏꯅ ꯃꯤꯠꯌꯦꯡ ꯊꯝꯂꯤꯕꯗꯨꯗ ꯄꯥꯟꯕꯗꯤ ꯉꯝꯗꯦ ꯁꯤꯠ ꯃꯔꯛ ꯑꯗꯨꯗ ꯈꯨꯠꯂꯥꯏ ꯄꯥꯏꯕ ꯈꯨꯟꯉꯥꯛꯄ ꯃꯈꯣꯏꯁꯤꯡ ꯑꯗꯨꯁꯨ ꯉꯥꯏꯈꯣ ꯍꯥꯏꯗꯨꯅ ꯃꯆꯤꯜꯗꯨꯁꯨ ꯂꯥꯎꯖꯩ ꯇꯥꯖꯗꯕꯒꯤ ꯋꯥꯅꯤ ꯃꯈꯣꯏꯁꯨ ꯇꯞꯅ ꯃꯁꯥꯗꯣ ꯐꯥꯔꯒ ꯆꯤꯡꯗꯨꯗꯒꯤ ꯀꯨꯝꯊꯈ꯭ꯔꯤꯕ ꯂꯝꯕꯤ ꯑꯁꯣꯝꯗ ꯏꯟꯅꯔꯛꯂꯤ ꯃꯁꯤꯗ ꯑꯀꯤꯕ ꯐꯪꯅ ꯎꯔꯥꯎ ꯊꯔꯥꯎꯅ ꯂꯥꯎꯔꯛꯄꯒꯤ ꯈꯣꯟꯖꯦꯜꯁꯨ ꯑꯁꯣꯝ ꯀꯣꯊꯣꯛꯄ ꯍꯧꯈ꯭ꯔꯕ ꯆꯤꯡ ꯑꯗꯨꯗꯒꯤ ꯇꯥꯔꯛꯂꯤ ꯈꯣꯟꯖꯦꯜ ꯑꯗꯨꯗꯤ ꯁꯤꯟꯕ ꯊꯨꯡꯕꯅꯤ ꯌꯥꯝꯅ ꯊꯨꯅꯕ ꯍꯥꯏꯗꯨꯅ ꯃꯈꯣꯏ ꯑꯍꯨꯝꯁꯨ ꯂꯝꯕꯤ ꯆꯤꯡꯃꯥꯏ ꯃꯣꯡꯁꯣꯡ ꯀꯌꯥ ꯂꯩꯔꯤꯕ ꯑꯁꯣꯝꯗ ꯀꯨꯝꯊꯔꯛꯂꯤ ꯃꯄꯤ ꯃꯣꯡꯁꯣꯡ ꯑꯗꯨ ꯈꯥ ꯄꯥꯡꯅ ꯂꯣꯏꯅꯃꯛ ꯍꯥꯏꯕꯅꯤ ꯕꯦꯝꯅꯨꯒꯤ ꯁꯥꯡꯂꯔꯕ ꯁꯝꯂꯥꯡ ꯑꯗꯨꯁꯨ ꯍꯨꯔꯣꯏꯗꯨꯅ ꯍꯥꯏ ꯇꯨꯡꯗꯅ ꯁꯖꯤ ꯇꯥꯟꯕ ꯁꯥꯗꯥꯟꯕꯒꯨꯝꯅ ꯅꯣꯡꯃꯩꯗꯨ ꯄꯥꯏꯔꯤ ꯍꯥꯏꯔꯒ ꯃꯈꯨꯠ ꯐꯥꯔꯒ ꯄꯥꯛꯊꯗꯨꯅ ꯂꯥꯛꯂꯤ ꯃꯈꯣꯏꯁꯤꯡ ꯑꯗꯨꯁꯨ